ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯖꯤꯔꯤꯕꯥꯝꯗ ꯈꯨꯠ ꯊꯣꯛꯅꯕꯗ ꯀꯨꯀꯤ ꯃꯤꯂꯤꯇꯦꯟꯠ ꯈꯨꯜ ꯉꯥꯛꯄ ꯑꯃ ꯁꯤꯔꯦ꯫ ꯃꯅꯤꯄꯨꯔꯗ ꯍꯧꯈꯤꯕ ꯅꯨꯃꯤꯠ ꯈꯔꯅꯤ ꯑꯁꯤꯗ ꯀꯨꯀꯤ ꯃꯤꯂꯤꯇꯦꯟꯠꯁꯤꯡꯅ ꯗ꯭ꯔꯣꯟꯗꯒꯤ ꯕꯣꯝ ꯊꯥꯗꯗꯨꯅ ꯑꯃꯗꯤ ꯀꯟꯇ꯭ꯔꯤ ꯃꯦꯗ ꯕꯦꯂꯤꯁꯇꯤꯛ ꯃꯤꯁꯥꯏꯜ ꯀꯥꯞꯁꯤꯟꯗꯨꯅ ꯈꯨꯟꯗꯥꯔꯛꯄꯗꯒꯤ ꯃꯤꯁꯤ ꯃꯤꯅꯥ ꯀꯌꯥꯃꯔꯨꯝ ꯊꯣꯛꯈ꯭ꯔꯕ ꯃꯇꯨꯡ, ꯉꯁꯤꯁꯨ ꯖꯤꯔꯤꯕꯥꯝꯒꯤ ꯅꯤꯡꯊꯦꯝ ꯈꯨꯅꯧꯗ ꯃꯁꯥꯒꯤ ꯌꯨꯝꯗ ꯇꯨꯝꯗꯨꯅ ꯂꯩꯖꯕ ꯑꯍꯜ ꯑꯃ ꯀꯨꯀꯤ ꯃꯤꯂꯤꯇꯦꯟꯠꯁꯤꯡꯅ ꯅꯣꯡꯃꯩꯅ ꯀꯥꯞꯇꯨꯅ ꯍꯥꯠꯂꯝꯂꯦ꯫ ꯊꯧꯗꯣꯛ ꯑꯁꯤꯒꯤ ꯃꯈꯥ ꯇꯥꯔꯛꯄꯗ ꯈꯨꯜ ꯉꯥꯛꯄꯁꯤꯡꯒ ꯀꯨꯀꯤ ꯃꯤꯂꯤꯇꯦꯟꯠꯁꯤꯡꯒ ꯑꯀꯟꯕ ꯃꯑꯣꯡꯗ ꯈꯨꯠ ꯊꯣꯛꯅꯈ꯭ꯔꯦ꯫ ꯃꯗꯨꯗ ꯀꯨꯀꯤ ꯃꯤꯂꯤꯇꯦꯟꯠ ꯃꯔꯤ ꯑꯃꯗꯤ ꯈꯨꯜ ꯉꯥꯛꯄ ꯑꯃ ꯂꯩꯈꯤꯗ꯭ꯔꯦ ꯍꯥꯏꯔꯤ꯫ ꯖꯤꯔꯤꯕꯥꯝꯗꯒꯤ ꯐꯪꯕ ꯄꯥꯎꯅ ꯍꯥꯏ, ꯊꯧꯗꯣꯛ ꯑꯁꯤ ꯉꯁꯤ ꯑꯌꯨꯛ ꯄꯨꯡ 5:30ꯔꯣꯝ ꯇꯥꯔꯛꯄ ꯑꯗꯨꯋꯥꯏꯗ ꯊꯣꯛꯈꯤꯕꯅꯤ꯫ ꯖꯤꯔꯤꯕꯥꯝ ꯗꯤꯁꯇ꯭ꯔꯤꯛꯀꯤ ꯅꯤꯡꯊꯦꯝ ꯈꯨꯅꯧꯗ ꯂꯩꯕ ꯃꯁꯥꯒꯤ ꯌꯨꯝꯗ ꯇꯨꯝꯗꯨꯅ ꯂꯩꯕ ꯋꯥꯏ ꯀꯨꯂꯦꯟꯗ꯭ꯔ, ꯆꯍꯤ 63 ꯀꯧꯕ ꯃꯤꯑꯣꯏ ꯑꯃ ꯀꯨꯀꯤ ꯃꯤꯂꯤꯇꯦꯟꯠꯁꯤꯡ ꯑꯗꯨꯅ ꯅꯣꯡꯃꯩꯅ ꯀꯥꯞꯇꯨꯅ ꯍꯥꯠꯂꯝꯕꯅꯤ꯫ ꯊꯧꯗꯣꯛ ꯑꯗꯨꯒꯤ ꯃꯇꯥꯡꯗ ꯂꯩꯈꯤꯗ꯭ꯔꯕ ꯀꯨꯂꯦꯟꯗ꯭ꯔꯒꯤ ꯂꯣꯏꯅꯕꯤ ꯕꯦꯝꯆꯥ, ꯆꯍꯤ 43ꯅ ꯐꯣꯡꯗꯣꯔꯛꯄꯒꯤ ꯃꯇꯨꯡ ꯏꯟꯅ, ꯃꯍꯥꯛꯅ ꯆꯥꯛꯁꯪꯗ ꯆꯔꯥ ꯋꯥꯟꯅꯕ ꯁꯦꯝ ꯁꯥꯗꯨꯅ ꯂꯩꯈꯤ, ꯂꯣꯏꯅꯅ ꯃꯍꯥꯛꯀꯤ ꯃꯆꯥꯅꯨꯄꯤꯅ ꯁꯨꯃꯥꯡꯗ ꯋꯥꯏ ꯁꯤꯠꯇꯨꯅ ꯂꯩꯈꯤꯕꯅꯤ꯫ ꯇꯥꯟꯖꯥ ꯑꯗꯨꯗ ꯀꯨꯀꯤ ꯈꯨꯠꯂꯥꯏ ꯄꯥꯏꯕ ꯃꯤꯑꯣꯏ ꯑꯍꯨꯝ ꯂꯥꯛꯂꯒ ꯃꯈꯣꯏꯕꯨ ꯌꯨꯝꯗ ꯆꯪꯍꯟꯗꯅ ꯃꯄꯥꯟꯗ ꯊꯝꯈꯤ꯫ ꯃꯁꯤꯒꯤ ꯃꯇꯨꯡꯗ ꯏꯃꯨꯡꯗ ꯆꯪꯈ꯭ꯔꯒ ꯃꯈꯣꯏ ꯃꯍꯥꯛꯀꯤ ꯃꯄꯨꯔꯣꯏꯕꯕꯨ ꯅꯣꯡꯃꯩꯅ ꯀꯥꯞꯇꯨꯅ ꯍꯥꯠꯂꯝꯕꯅꯤ꯫ ꯊꯧꯗꯣꯛ ꯑꯁꯤ ꯄꯥꯎ ꯐꯪꯕꯒ ꯃꯅꯥꯛ ꯅꯛꯄꯗ ꯂꯩꯕ ꯈꯨꯜ ꯉꯥꯛꯄꯁꯤꯡ ꯀꯨꯀꯤ ꯃꯤꯂꯤꯇꯦꯟꯠꯁꯤꯡ ꯑꯗꯨꯒꯤ ꯈꯣꯡꯒꯨꯜ ꯂꯤꯈꯤ꯫ ꯃꯗꯨꯗ ꯅꯥꯀꯜ ꯑꯅꯤꯒꯤ ꯃꯔꯛꯇ ꯈꯨꯠ ꯊꯣꯛꯅꯈꯤꯕꯅꯤ꯫ ꯖꯤꯔꯤꯕꯥꯝꯒꯤ ꯅꯨꯡꯆꯞꯄꯤ ꯑꯃꯁꯨꯡ ꯁꯦꯔꯤꯁꯄꯨꯔ ꯑꯅꯤꯒꯤ ꯂꯣꯟꯅꯕꯗ ꯆꯥꯎꯅ ꯈꯨꯠ ꯊꯣꯛꯅꯕꯗ ꯀꯨꯀꯤ ꯃꯤꯂꯤꯇꯦꯟꯠ ꯃꯔꯤ ꯁꯤꯈꯤ, ꯂꯣꯏꯅꯅ ꯃꯩꯇꯩ ꯈꯨꯜ ꯉꯥꯛꯄ ꯑꯃ ꯁꯤꯈꯤꯕꯅꯤ꯫ ꯂꯩꯈꯤꯗ꯭ꯔꯕ ꯈꯨꯜ ꯉꯥꯛꯄ ꯑꯗꯨꯒꯤ ꯃꯃꯤꯡ ꯕꯥꯆꯁꯄꯇꯤ ꯃꯌꯨꯝ ꯂꯈꯤ ꯀꯨꯃꯥꯔ ꯁꯔꯃ, ꯆꯍꯤ 41 ꯀꯧꯏ꯫ ꯃꯍꯥꯛ ꯖꯤꯔꯤꯕꯥꯝꯒꯤ ꯗꯨꯏꯕꯣꯡ ꯈꯨꯅꯧꯗꯒꯤꯅꯤ ꯍꯥꯏꯔꯤ꯫ ꯑꯃꯔꯣꯝꯗ ꯂꯩꯈꯤꯗ꯭ꯔꯕ ꯀꯨꯀꯤ ꯈꯨꯜ ꯉꯥꯛꯄꯁꯤꯡ ꯑꯗꯨꯅ ꯂꯣꯟꯈꯣꯍꯥꯎ ꯍꯥꯎꯀꯤꯞ, ꯍꯦꯟꯕꯣꯏꯊꯥꯡ ꯍꯥꯎꯀꯤꯞ, ꯁꯩꯃꯤꯟꯂꯦꯟ ꯈꯣꯡꯁꯥꯏ ꯑꯃꯁꯨꯡ ꯍꯥꯎꯒꯨꯂꯦꯟ ꯗꯣꯡꯒꯦꯜ ꯀꯧꯏ ꯍꯥꯏꯔꯤ꯫ ꯀꯨꯀꯤ ꯃꯤꯂꯤꯇꯦꯟꯠꯁꯤꯡ ꯂꯩꯈꯤꯗꯕ ꯑꯗꯨꯒꯤ ꯃꯇꯥꯡꯗ ꯉꯁꯤ ꯅꯨꯃꯤꯗꯥꯡ ꯆꯨꯔꯥꯆꯥꯟꯄꯨꯔꯒꯤ ꯇꯨꯏꯕꯣꯡ ꯒ꯭ꯔꯥꯎꯟꯗ ꯑꯋꯥꯕ ꯐꯣꯡꯗꯣꯛꯄꯒꯤ ꯊꯧꯔꯝ ꯄꯥꯡꯊꯣꯛꯈꯤ꯫ ꯑꯗꯨꯕꯨ ꯑꯋꯥꯕ ꯐꯣꯡꯗꯣꯛꯄꯒꯤ ꯊꯧꯔꯝ ꯑꯗꯨꯗꯗꯤ ꯀꯨꯀꯤ ꯃꯤꯂꯤꯇꯦꯟꯠ ꯃꯉꯥ ꯁꯤꯈꯤ ꯍꯥꯏꯗꯨꯅ ꯃꯤꯑꯣꯏ ꯃꯉꯥꯒꯤ ꯐꯣꯇꯣꯗ ꯏꯀꯥꯏ ꯈꯨꯝꯅꯕ ꯎꯠꯈꯤ꯫ ꯖꯤꯔꯤꯕꯥꯝꯗ ꯍꯧꯖꯤꯛꯁꯨ ꯃꯈꯥ ꯇꯥꯅ ꯅꯥꯀꯜ ꯑꯅꯤꯒꯤ ꯃꯔꯛꯇ ꯆꯥꯎꯅ ꯎꯪꯈꯠꯅꯗꯨꯅ ꯃꯇꯝ ꯑꯃꯗ ꯍꯦꯛꯇ ꯈꯨꯠ ꯊꯣꯛꯅꯕ ꯌꯥꯕꯒꯤ ꯐꯤꯕꯝꯗ ꯂꯩꯔꯤ ꯍꯥꯏꯔꯤ꯫ ꯆꯩꯔꯛ ꯑꯁꯤꯗ ꯀꯨꯀꯤ ꯃꯤꯂꯤꯇꯦꯟꯠꯁꯤꯡꯅ ꯀꯛꯆꯤꯡ ꯗꯤꯁꯇ꯭ꯔꯤꯛꯀꯤ ꯁꯨꯒꯅꯨ ꯑꯃꯁꯨꯡ ꯇꯥꯡꯖꯦꯡꯗ ꯕꯣꯝ ꯑꯃꯗꯤ ꯅꯣꯡꯃꯩ ꯔꯥꯎꯟ ꯀꯌꯥꯃꯔꯨꯝ ꯀꯥꯞꯊꯔꯛꯇꯨꯅ ꯂꯥꯟꯗꯥꯔꯛꯄꯗ ꯈꯨꯜ ꯉꯥꯛꯄ ꯑꯅꯤ ꯁꯣꯛꯂꯦ꯫ ꯀꯛꯆꯤꯡ ꯗꯤꯁꯇ꯭ꯔꯤꯛꯇꯒꯤ ꯐꯪꯕ ꯄꯥꯎ ꯑꯁꯤꯅ ꯍꯥꯏ, ꯊꯧꯗꯣꯛ ꯑꯗꯨꯒꯤ ꯉꯁꯤ ꯑꯌꯨꯛ ꯄꯨꯡ 10ꯔꯣꯝ ꯇꯥꯔꯛꯄꯗ ꯃꯅꯤꯄꯨꯔ ꯇꯨꯔꯦꯜꯒꯤ ꯅꯣꯡꯆꯨꯞ ꯊꯪꯕ ꯃꯩꯇꯩꯁꯤꯡꯅ ꯂꯩꯔꯝꯕ ꯀꯨꯀꯤ ACꯒꯤ ꯅꯦꯄꯦꯠ ꯑꯃꯁꯨꯡ ꯇꯥꯡꯖꯦꯡ ꯑꯍꯜꯂꯨꯞ ꯈꯨꯜꯗ ꯊꯪꯅꯅ ꯂꯩꯕ ꯆꯨꯔꯥꯆꯥꯟꯄꯨꯔ ꯗꯤꯁꯇ꯭ꯔꯤꯛꯀꯤ ꯃꯅꯨꯡ ꯆꯟꯕ ꯂꯩꯁꯝ ꯑꯃꯗꯤ ꯂꯥꯂꯣꯏꯐꯥꯏꯔꯣꯝꯗꯒꯤ ꯁꯛꯇꯤ ꯂꯩꯔꯕ ꯕꯣꯝꯁꯤꯡ ꯀꯥꯞꯊꯕ ꯍꯧꯔꯛꯈꯤꯕꯅꯤ꯫ ꯁꯨꯒꯅꯨ ꯑꯃꯗꯤ ꯇꯥꯡꯖꯦꯡ ꯃꯥꯏꯀꯩꯔꯣꯝꯗꯒꯤ ꯈꯨꯜ ꯉꯥꯛꯄꯁꯤꯡꯅꯁꯨ ꯈꯨꯠ ꯍꯟꯗꯨꯅ ꯃꯤꯅꯤꯠ 30ꯔꯣꯝ ꯈꯨꯠ ꯊꯣꯛꯅꯈꯤ꯫ ꯊꯧꯗꯣꯛ ꯑꯗꯨꯗ ꯀꯨꯀꯤꯅ ꯀꯥꯞꯂꯛꯄ ꯅꯣꯡꯃꯩꯅ ꯄꯥꯟꯕꯗꯒꯤ ꯁꯣꯛꯂꯕ ꯈꯨꯜ ꯉꯥꯛꯄ ꯃꯤꯑꯣꯏ ꯑꯅꯤ ꯑꯗꯨ ꯀꯛꯆꯤꯡ ꯖꯤꯕꯟ ꯍꯣꯁꯄꯤꯇꯥꯜꯗ ꯄꯨꯈꯠꯈꯤ꯫ ꯑꯁꯣꯛꯄ ꯑꯃꯒꯤ ꯐꯤꯕꯝ ꯂꯨꯕꯗꯒꯤ ꯏꯝꯐꯥꯜꯒꯤ ꯍꯣꯁꯄꯤꯇꯥꯜꯗ ꯄꯨꯈꯠꯈꯤ꯫ ꯇꯨꯡꯗ ꯊꯧꯗꯣꯛ ꯊꯣꯛꯐꯝꯗ ꯀꯛꯆꯤꯡ ꯗꯤꯁꯇ꯭ꯔꯤꯛ ꯄꯨꯂꯤꯁꯀꯤ ꯃꯀꯣꯛ ꯊꯣꯡꯕꯁꯤꯡ ꯆꯪꯁꯤꯟꯗꯨꯅ ꯃꯤꯆꯝ ꯃꯤꯌꯥꯝ ꯑꯁꯣꯛ ꯑꯄꯟ ꯊꯣꯛꯇꯅꯕ ꯉꯥꯛ ꯁꯦꯟꯕ ꯍꯧꯈ꯭ꯔꯦ ꯍꯥꯏꯔꯤ꯫ ꯅꯥꯀꯜ ꯑꯃꯔꯣꯝꯗ ꯀꯨꯀꯤ ꯃꯤꯂꯤꯇꯦꯟꯠꯁꯤꯡꯅ ꯕꯣꯝ ꯀꯨꯝꯕꯤ ꯄꯨꯂꯤꯁ ꯁ꯭ꯇꯦꯁꯟꯒꯤ ꯃꯅꯨꯡ ꯆꯟꯕ ꯄꯣꯝꯕꯤꯈꯣꯛ ꯑꯃꯗꯤ ꯆꯥꯟꯗꯣꯜ ꯄꯣꯛꯄꯤꯗꯒꯤ ꯉꯁꯤ ꯑꯌꯨꯛ ꯄꯨꯡ 11:30ꯔꯣꯝ ꯇꯥꯔꯛꯄꯗ ꯆꯨꯔꯥꯆꯥꯟꯄꯨꯔ ꯗꯤꯁꯇ꯭ꯔꯤꯛꯀꯤ ꯃꯅꯨꯡ ꯆꯟꯅ ꯂꯩꯕ ꯒꯝꯚꯤꯔꯔꯣꯝꯗꯒꯤ ꯅꯣꯡꯃꯩ ꯔꯥꯎꯟ 10ꯔꯣꯝ ꯀꯥꯞꯁꯤꯜꯂꯛꯈ꯭ꯔꯦ꯫ ꯊꯧꯗꯣꯛ ꯑꯗꯨꯗ ꯑꯁꯣꯛ ꯑꯄꯟꯗꯤ ꯌꯥꯎꯈꯤꯗ꯭ꯔꯦ ꯍꯥꯏꯔꯤ꯫ ꯄꯥꯎ ꯑꯁꯤꯅ ꯃꯈꯥ ꯇꯥꯅ ꯍꯥꯏ, ꯀꯨꯀꯤ ꯃꯤꯂꯤꯇꯦꯟꯠꯁꯤꯡꯅ ꯁꯨꯒꯅꯨꯗ ꯕꯣꯝ ꯑꯃꯗꯤ ꯅꯣꯡꯃꯩ ꯀꯥꯞꯁꯤꯜꯂꯛꯂꯦ ꯍꯥꯏꯕꯒꯤ ꯄꯥꯎ ꯇꯥꯕꯗꯒꯤ ꯊꯧꯕꯥꯜ ꯀꯛꯆꯤꯡꯗꯒꯤ ꯁꯨꯒꯅꯨ ꯐꯥꯎꯕꯒꯤ ꯃꯔꯛꯇ ꯂꯩꯔꯤꯕ ꯃꯩꯔꯥ ꯄꯥꯏꯕꯤ ꯃꯤꯌꯥꯝꯅ ꯂꯝꯕꯤꯗ ꯊꯣꯔꯛꯇꯨꯅ ꯃꯤꯀꯞ ꯅꯥꯍꯨꯝꯁꯤꯡꯅ ꯂꯩꯅꯈꯤ꯫ ꯇꯨꯡꯗ ꯀꯛꯆꯤꯡ ꯂꯝꯈꯥꯏꯗ ꯂꯩꯕ ꯑꯁꯥꯝ ꯔꯥꯏꯐꯜꯁꯀꯤ ꯀꯦꯝꯞꯇꯒꯤ ARꯁꯤꯡ ꯊꯣꯛꯂꯛꯇꯨꯅ ꯀꯦꯁꯄꯔ ꯒꯥꯔꯤ ꯈꯥꯝꯖꯤꯟꯗꯨꯅ ꯂꯝꯕꯤꯗ ꯃꯤ ꯑꯃꯠꯇ ꯆꯠꯍꯟꯗ꯭ꯔꯦ ꯍꯥꯏꯕ ꯄꯥꯎ ꯐꯪꯕꯗꯒꯤ ꯀꯛꯆꯤꯡꯒꯤ ꯅꯨꯄꯤ ꯃꯌꯥꯝ ꯊꯣꯛꯂꯛꯈꯤ ꯑꯃꯁꯨꯡ ꯀꯛꯆꯤꯡ ꯄꯨꯂꯤꯁꯀꯤ OC ꯂꯥꯛꯇꯨꯅ ꯌꯦꯡꯁꯤꯜꯂꯕ ꯃꯇꯨꯡ ꯍꯥꯟꯅꯒꯨꯝꯅ ꯂꯝꯕꯤ ꯊꯥꯈꯤ꯫ ꯋꯥꯏꯈꯣꯡꯗ ꯂꯩꯕ ꯑꯁꯥꯝ ꯔꯥꯏꯐꯜꯁꯀꯤ ꯒꯦꯠ ꯋꯥꯡꯃ ꯂꯥꯟꯅ ꯊꯣꯛꯂꯛꯅꯕ ꯍꯣꯠꯅꯔꯛꯄꯗꯒꯤ ꯃꯩꯔꯥ ꯄꯥꯏꯕꯤꯁꯤꯡꯅ ARꯒꯤ ꯒꯦꯠꯇ ꯊꯠꯆꯤꯟꯗꯨꯅ ꯊꯤꯡꯈ꯭ꯔꯦ꯫ ꯅꯥꯀꯜ ꯑꯃꯔꯣꯝꯗ ꯈꯣꯏꯁꯥꯎꯅꯔꯕ ꯈꯥꯉꯕꯣꯛꯀꯤ ꯃꯤꯌꯥꯝꯅ ꯅꯦꯁꯅꯦꯜ ꯍꯥꯏꯋꯦ 102ꯒꯤ ꯊꯧꯕꯥꯜ SP office ꯃꯃꯥꯡꯗ ꯊꯣꯛꯂꯛꯇꯨꯅ ꯊꯧꯕꯥꯜ ꯄꯨꯂꯤꯁꯇ ꯂꯩꯔꯤꯕ ꯀꯦꯁꯄꯔ ꯒꯥꯔꯤ ꯑꯗꯨ ꯄꯨꯗꯨꯅ ꯂꯥꯟ ꯆꯪꯗꯕ ꯇꯥꯔꯕꯗꯤ ꯃꯤꯌꯥꯝꯅ ꯂꯧꯈꯠꯂꯒ ꯂꯥꯟꯗ ꯄꯨꯔꯒꯅꯤ ꯍꯥꯏꯗꯨꯅ ꯊꯣꯝꯖꯤꯜꯂꯛꯈꯤ꯫ ꯃꯤꯌꯥꯝ ꯑꯗꯨꯅ ꯂꯝꯕꯤꯗ ꯂꯥꯛꯄ ꯁꯦꯟꯇ꯭ꯔꯦꯜ ꯐꯣꯔꯁꯀꯤ ꯒꯥꯔꯤꯁꯤꯡ ꯃꯃꯥꯏ ꯂꯩꯗꯨꯅ ꯍꯜꯍꯟꯈꯤ꯫ ꯊꯧꯕꯥꯜ ꯃꯦꯂꯥ ꯒ꯭ꯔꯥꯎꯟ ꯑꯃꯁꯨꯡ ꯋꯥꯡꯕꯜꯗꯁꯨ ꯃꯁꯤꯡ ꯌꯥꯝꯂꯕ ꯃꯩꯔꯥ ꯄꯥꯏꯕꯤ ꯊꯣꯛꯂꯛꯇꯨꯅ ꯃꯤꯀꯨꯞ ꯅꯥꯍꯨꯝꯁꯤꯡ ꯂꯩꯅꯈꯤ꯫ ꯃꯈꯥ ꯇꯥꯔꯛꯄ ꯄꯥꯎꯗ ꯌꯨꯅꯤꯐꯥꯏꯗ ꯀꯃꯥꯟ ꯆꯦꯌꯔꯃꯦꯟꯒꯤ ꯐꯝ ꯍꯟꯖꯤꯜꯍꯟꯅꯕ MLAꯁꯤꯡꯅ ꯇꯛꯁꯤꯟꯒꯗꯧꯔꯤ꯫ ꯃꯅꯤꯄꯨꯔꯗ ꯀꯥꯡꯂꯨꯞ ꯑꯅꯤꯒꯤ ꯃꯔꯛꯇ ꯍꯥꯠꯅ ꯁꯨꯅꯕꯒꯤ ꯊꯧꯗꯣꯛ ꯅꯧꯅ ꯍꯦꯟꯒꯠꯂꯛꯄ ꯃꯇꯥꯡꯗ ꯉꯁꯤ ꯅꯨꯃꯤꯗꯥꯡ ꯋꯥꯏꯔꯝ ꯄꯨꯡ 5ꯔꯣꯝ ꯇꯥꯔꯛꯄꯗ CM ꯕꯤꯔꯦꯟꯅ ꯆꯦꯌꯔ ꯂꯧꯗꯨꯅ ꯂꯩꯉꯥꯛ ꯄꯥꯏꯕꯗ ꯌꯥꯎꯕ MLAꯁꯤꯡꯒꯤ ꯑꯣꯏꯕ ꯃꯤꯐꯝ ꯑꯃ ꯄꯥꯡꯊꯣꯛꯈ꯭ꯔꯦ꯫ ꯂꯩꯉꯥꯛ ꯄꯥꯏꯕꯗ ꯌꯥꯎꯕ MLAꯁꯤꯡꯒꯤ ꯑꯣꯏꯕ ꯃꯤꯐꯝ ꯑꯗꯨꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯁ꯭ꯇꯦꯠ ꯑꯁꯤꯒꯤ ꯍꯧꯖꯤꯛ ꯑꯣꯏꯔꯤꯕ ꯂꯣ ꯑꯦꯟ ꯑꯣꯔꯗꯔꯒꯤ ꯃꯇꯥꯡꯗ ꯈꯟꯅꯕ ꯍꯧꯈꯤꯕꯅꯤ꯫ ꯑꯗꯨꯃꯛꯄꯨ BJPꯒꯤ ꯃꯁꯤꯡ ꯌꯥꯝꯕ MLAꯁꯤꯡ ꯃꯤꯐꯝ ꯑꯗꯨꯗ ꯁꯔꯨꯛ ꯌꯥꯈꯤꯗ꯭ꯔꯦ ꯍꯥꯏꯔꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯍꯧꯖꯤꯛ ꯍꯧꯖꯤꯛ ꯂꯩꯔꯤꯕ BJPꯒꯤ MLA 37 ꯑꯁꯤꯒꯤ ꯃꯅꯨꯡꯗ ꯀꯨꯀꯤ ꯐꯨꯔꯨꯞꯇꯒꯤ ꯂꯥꯛꯈꯤꯕ MLA ꯇꯔꯦꯠ, ꯃꯤꯅꯤꯁꯇꯔ ꯑꯅꯤ ꯑꯃꯁꯨꯡ ꯃꯁꯛ ꯅꯥꯏꯕ BJPꯒꯤ MLA ꯀꯌꯥꯃꯔꯨꯝ ꯃꯁꯥ ꯃꯁꯥꯒꯤ ꯊꯕꯛ ꯂꯩꯕ ꯃꯔꯝꯅ ꯁꯔꯨꯛ ꯌꯥꯈꯤꯗ꯭ꯔꯦ꯫ ꯊꯥꯖꯕ ꯌꯥꯕ ꯄꯥꯎꯗꯒꯤ ꯐꯪꯕ ꯄꯥꯎꯅ ꯍꯥꯏ, MLAꯁꯤꯡꯒꯤ ꯑꯣꯏꯕ ꯃꯤꯐꯝ ꯑꯗꯨꯗ ꯃꯅꯤꯄꯨꯔꯗ ꯍꯧꯖꯤꯛ ꯑꯣꯏꯔꯤꯕ ꯂꯣ ꯑꯦꯟ ꯑꯣꯔꯗꯔꯒꯤ ꯐꯤꯕꯝ ꯑꯁꯤꯗ ꯆꯤꯐ ꯃꯤꯅꯤꯁꯇꯔꯅ ꯄꯥꯏꯒꯗꯕ ꯌꯨꯅꯤꯐꯥꯏꯗ ꯀꯃꯥꯟ ꯆꯤꯌꯔꯃꯦꯟꯒꯤ ꯐꯝ ꯁꯦꯟꯇꯔꯅ ꯂꯧꯈꯤꯕ ꯑꯗꯨ ꯍꯟꯖꯤꯜꯂꯛꯅꯕ ꯇꯛꯁꯤꯟꯕ ꯍꯥꯏꯅ ꯌꯥꯅꯈꯤ꯫ ꯊꯥ 15ꯔꯣꯝ ꯁꯦꯟꯇꯔꯅ ꯌꯨꯅꯤꯐꯥꯏꯗ ꯀꯃꯥꯟ ꯐꯝ ꯄꯥꯏꯁꯤꯟꯈ꯭ꯔꯕ ꯃꯇꯨꯡꯗ ꯁ꯭ꯇꯦꯠ ꯑꯁꯤꯗ ꯇꯪꯗꯨ ꯂꯩꯇꯥꯕ ꯐꯤꯕꯝ ꯑꯃ ꯄꯨꯔꯛꯄ ꯉꯝꯗ꯭ꯔꯦ꯫ ꯃꯁꯤꯒꯤꯁꯨ ꯃꯊꯛꯇ ꯃꯅꯤꯄꯨꯔꯒꯤ ꯃꯤꯌꯥꯝꯅ ꯆꯤꯐ ꯃꯤꯅꯤꯁꯇꯔ ꯑꯃꯁꯨꯡ ꯃꯍꯥꯛꯀꯤ ꯂꯩꯉꯥꯛ ꯄꯥꯏꯔꯤꯕꯁꯤꯡꯗ ꯌꯥꯝꯅ ꯊꯤꯅ ꯊꯤꯅ ꯆꯩꯗꯨꯅ ꯉꯥꯡꯅꯔꯛꯂꯦ꯫ ꯑꯣꯏꯔꯛꯂꯤꯕ ꯐꯤꯕꯝ ꯑꯁꯤꯗ ꯌꯨꯅꯤꯐꯥꯏꯗ ꯀꯃꯥꯟꯒꯤ ꯐꯝ ꯑꯁꯤ ꯆꯤꯐ ꯃꯤꯅꯤꯁꯇꯔꯗ ꯍꯟꯖꯤꯜꯍꯟꯗ꯭ꯔꯕꯗꯤ ꯆꯤꯐ ꯃꯤꯅꯤꯁꯇꯔ ꯑꯣꯏꯕꯒꯤ ꯀꯥꯟꯅꯕ ꯂꯩꯇ꯭ꯔꯦ ꯍꯥꯏꯅ ꯌꯥꯅꯈꯤ꯫ ꯃꯁꯤꯃꯛꯅ ꯃꯔꯝ ꯑꯣꯏꯔꯒ ꯁꯦꯟꯇꯔꯗ ꯌꯨꯅꯤꯐꯥꯏꯗ ꯀꯃꯥꯟꯒꯤ ꯆꯤꯌꯔꯃꯦꯟꯒꯤ ꯐꯝ ꯍꯟꯖꯤꯜꯂꯛꯅꯕ ꯇꯛꯁꯤꯟꯁꯤ ꯍꯥꯏꯅ ꯌꯥꯅꯈꯤ꯫ ꯃꯤꯐꯝ ꯑꯗꯨꯒꯤ ꯇꯨꯡꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯉꯁꯤꯈꯛ ꯒꯨꯋꯥꯍꯥꯇꯤꯗꯒꯤ ꯏꯝꯐꯥꯜꯗ ꯊꯨꯡꯂꯈꯤꯕ ꯃꯅꯤꯄꯨꯔꯒꯤ ꯒꯚꯔꯅꯔ ꯂꯛꯁꯃꯟ ꯄ꯭ꯔꯁꯥꯗ ꯑꯆꯥꯔꯌꯥꯒ ꯎꯅꯈ꯭ꯔꯦ꯫ ꯃꯄꯥꯡ ꯑꯃꯠꯇ ꯌꯥꯎꯗꯅ ꯉꯁꯤ ꯅꯨꯃꯤꯗꯥꯡꯒꯤ ꯄꯨꯡ 7 ꯈꯔ ꯍꯦꯜꯂꯛꯄ ꯑꯗꯨꯋꯥꯏꯗ ꯎꯅꯈꯤꯕꯗꯨꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯅꯤꯄꯨꯔꯒꯤ ꯒꯚꯔꯅꯔꯗ ꯃꯦꯃꯣꯔꯦꯟꯗꯝ ꯑꯃ ꯄꯤꯁꯤꯟꯈꯤ ꯍꯥꯏꯔꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯃꯈꯣꯏ ꯑꯅꯤꯅ ꯄꯨꯡꯈꯥꯏ ꯑꯃꯔꯣꯝ ꯎꯅꯗꯨꯅ ꯋꯥꯔꯤ ꯁꯥꯟꯅꯈꯤ꯫ ꯒꯚꯔꯅꯔꯗ ꯄꯤꯁꯤꯟꯈꯤꯕ ꯃꯦꯃꯣꯔꯦꯟꯗꯝ ꯑꯗꯨꯗ ꯀꯔꯤ ꯌꯥꯎꯕꯒꯦ ꯍꯥꯏꯕ ꯆꯞ ꯆꯥꯅ ꯍꯥꯏꯕ ꯉꯝꯗꯦ꯫ ꯃꯁꯤꯒꯤꯁꯨ ꯃꯊꯛꯇ ꯃꯈꯣꯏ ꯑꯅꯤꯅ ꯁꯥꯟꯅꯈꯤꯕ ꯋꯥꯔꯤꯗꯨꯗ ꯀꯔꯤ ꯀꯔꯤ ꯐꯣꯡꯗꯣꯛꯅꯈꯤꯕꯒꯦ ꯍꯥꯏꯕ ꯈꯪꯗ꯭ꯔꯤ꯫ ꯄꯣꯂꯤꯇꯤꯀꯦꯜ ꯅꯩꯅꯕꯁꯤꯡꯅ ꯐꯣꯡꯗꯣꯔꯛꯄꯒꯤ ꯃꯇꯨꯡ ꯏꯟꯅ, ꯒꯚꯔꯅꯔꯗ ꯆꯤꯐ ꯃꯤꯅꯤꯁꯇꯔꯅ ꯃꯦꯃꯣꯔꯦꯟꯗꯝ ꯑꯃ ꯄꯤꯁꯤꯟꯈꯤꯕꯗꯨꯗ ꯃꯉꯣꯟꯗꯒꯤ ꯂꯧꯊꯣꯛꯈꯤꯕ ꯌꯨꯅꯤꯐꯥꯏꯗ ꯀꯃꯥꯟꯁꯤꯡ ꯆꯤꯌꯔꯃꯦꯟꯒꯤ ꯐꯝ ꯑꯊꯨꯕꯗ ꯍꯟꯖꯤꯜꯍꯟꯗ꯭ꯔꯒꯗꯤ ꯆꯤꯐ ꯃꯤꯅꯤꯁꯇꯔ ꯑꯣꯏꯅ ꯂꯩꯕꯒꯤ ꯀꯥꯟꯅꯕ ꯂꯩꯇ꯭ꯔꯦ ꯍꯥꯏꯅ ꯄꯜꯂꯤ ꯍꯥꯏꯅꯔꯤ꯫ ꯃꯅꯤꯄꯨꯔꯒꯤ ꯍꯧꯖꯤꯛ ꯑꯣꯏꯔꯛꯂꯤꯕ ꯄꯣꯂꯤꯇꯤꯀꯦꯜꯒꯤ ꯐꯤꯕꯝ ꯑꯁꯤ ꯍꯦꯟꯅ ꯂꯨꯁꯤꯜꯂꯛꯂꯤ꯫ ꯃꯔꯝ ꯑꯗꯨꯅ ꯂꯩꯉꯥꯛ ꯄꯥꯏꯕꯗ ꯌꯥꯎꯔꯤꯕ MLAꯁꯤꯡꯅ ꯍꯌꯦꯡ ꯑꯌꯨꯛ ꯄꯨꯡ 11 ꯇꯥꯕ ꯃꯇꯝꯗ ꯒꯚꯔꯅꯔ ꯂꯛꯁꯃꯟ ꯄ꯭ꯔꯁꯥꯗ ꯑꯆꯥꯔꯌꯥ ꯎꯅꯗꯨꯅ ꯁ꯭ꯇꯦꯠ ꯑꯁꯤꯒꯤ ꯂꯣ ꯑꯦꯟ ꯑꯣꯔꯗꯔꯒꯤ ꯃꯇꯥꯡꯗ ꯋꯥ ꯈꯟꯅꯅꯕ ꯆꯠꯀꯅꯤ ꯍꯥꯏꯔꯤ꯫ ꯃꯈꯥ ꯇꯥꯔꯛꯄ ꯄꯥꯎꯗ, ꯃꯅꯤꯄꯨꯔꯗ ꯁꯁꯄꯦꯟꯗꯦꯗ ꯑꯦꯅꯤꯃꯦꯁꯟ ꯃꯅꯝ ꯅꯝꯂꯦ꯫ ꯃꯅꯤꯄꯨꯔꯒꯤ ꯂꯣ ꯑꯦꯟ ꯑꯣꯔꯗꯔꯒꯤ ꯐꯤꯕꯝ ꯃꯌꯣꯜ ꯁꯣꯛꯆꯤꯜꯂꯛꯄꯅ ꯃꯔꯝ ꯑꯣꯏꯔꯗꯨꯅ ꯅꯍꯥꯟ ꯃꯈꯩ ꯇꯨꯃꯤꯟꯅ ꯂꯩꯔꯨꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯁꯥꯎꯔꯛꯂꯦ꯫ ꯉꯁꯤ ꯅꯨꯃꯤꯗꯥꯡ ꯄꯨꯡ 10 ꯇꯥꯔꯛꯄꯗ ꯃꯅꯤꯄꯨꯔꯒꯤ ꯏꯁꯨ ꯈꯟꯅꯅꯕ ꯉꯔꯥꯡ ꯅꯍꯥꯜꯇ ꯏꯝꯐꯥꯜꯗ ꯂꯥꯛꯂꯝꯕ BJPꯒꯤ MP ꯁꯝꯕꯤꯠ ꯄꯇ꯭ꯔ ꯑꯃꯗꯤ ꯌꯨꯅꯤꯌꯟ ꯍꯣꯝ ꯃꯤꯅꯤꯁꯇꯔ ꯑꯃꯤꯠ ꯁꯥꯍ ꯀꯧꯈ꯭ꯔꯦ꯫ ꯑꯅꯧꯕ ꯈꯣꯡꯊꯥꯡ ꯑꯁꯤꯅ ꯃꯅꯤꯄꯨꯔ ꯁꯁꯄꯦꯟꯗꯦꯗ ꯑꯦꯅꯤꯃꯦꯁꯟꯒꯤ ꯃꯅꯝ ꯅꯝꯂꯦ ꯍꯥꯏꯔꯛꯂꯦ꯫ ꯃꯈꯣꯏ ꯑꯍꯨꯝ ꯈꯛꯀꯤ ꯑꯣꯏꯕ ꯃꯤꯐꯝ ꯑꯗꯨꯗ ꯃꯅꯤꯄꯨꯔ ꯈꯛꯀꯤ ꯏꯁꯨꯗ ꯋꯥꯔꯤ ꯁꯥꯟꯅꯒꯅꯤ ꯑꯃꯗꯤ ꯃꯅꯤꯄꯨꯔ ꯂꯩꯉꯥꯛ ꯃꯨꯊꯠꯀꯗ꯭ꯔꯥ, ꯁꯁꯄꯦꯟꯗꯦꯗ ꯑꯦꯅꯤꯃꯦꯁꯟ ꯊꯝꯒꯗ꯭ꯔꯥ ꯅꯠꯇ꯭ꯔꯒ ꯑꯅꯧꯕ ꯆꯤꯐ ꯃꯤꯅꯤꯁꯇꯔ ꯑꯃ ꯍꯥꯞꯀꯗ꯭ꯔꯥ ꯍꯥꯏꯕꯗꯨ ꯋꯥꯔꯦꯞ ꯂꯧꯒꯅꯤ꯫ ꯑꯗꯨꯃꯛꯄꯨ ꯂꯨꯆꯤꯡꯕꯁꯤꯡ ꯑꯗꯨ ꯎꯅꯈꯤꯕꯗꯨꯗ ꯀꯔꯤ ꯋꯥꯔꯦꯞ ꯂꯧꯈ꯭ꯔꯕꯒꯦ ꯍꯥꯏꯕꯗꯨꯗꯤ ꯆꯞ ꯆꯥꯅ ꯈꯪꯕ ꯉꯝꯗ꯭ꯔꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯆꯤꯐ ꯃꯤꯅꯤꯁꯇꯔ ꯅꯣꯡꯊꯣꯝꯕꯝ ꯕꯤꯔꯦꯟꯅ ꯌꯨꯅꯤꯐꯥꯏꯗ ꯀꯃꯥꯟ ꯃꯉꯣꯟꯗ ꯁꯤꯟꯅꯗ꯭ꯔꯒꯗꯤ ꯆꯤꯐ ꯃꯤꯅꯤꯁꯇꯔ ꯃꯈꯥ ꯇꯥꯅ ꯑꯣꯏꯔꯨꯕꯒꯤ ꯀꯥꯟꯅꯕ ꯂꯩꯇ꯭ꯔꯦ ꯍꯥꯏꯕ ꯋꯥꯐꯝ ꯑꯃ ꯁꯦꯟꯇꯔꯗ ꯃꯌꯦꯛ ꯁꯦꯡꯅ ꯊꯝꯂꯛꯈ꯭ꯔꯦ꯫ ꯃꯁꯤꯒꯤꯁꯨ ꯃꯊꯛꯇ ꯁꯦꯟꯇꯔꯅ ꯌꯨꯅꯤꯐꯥꯏꯗ ꯀꯃꯥꯟꯒꯤ ꯊꯧꯗꯥꯡ ꯂꯧꯔꯒ ꯃꯅꯤꯄꯨꯔꯒꯤ ꯏꯔꯥꯡ ꯂꯣꯏꯁꯤꯟꯕ ꯉꯝꯗꯕꯒꯤ ꯋꯥꯐꯝ ꯑꯃꯁꯨ ꯄꯨꯊꯣꯛꯅꯔꯛꯄ ꯃꯔꯝꯅ ꯅꯍꯥꯟ ꯃꯈꯩ ꯃꯅꯤꯄꯨꯔ ꯂꯩꯉꯥꯛꯀꯤ ꯃꯄꯨꯟꯁꯤ ꯀꯔꯤ ꯀꯔꯝ ꯇꯧꯔꯝꯒꯗꯒꯦ ꯍꯥꯏꯅ ꯈꯟꯅꯔꯝꯕꯗꯨ ꯍꯧꯖꯤꯛꯇꯤ ꯑꯇꯦꯟꯕ ꯃꯇꯝꯒꯤ ꯃꯅꯨꯡꯗ ꯈꯪꯂꯕ ꯌꯥꯅ ꯂꯩꯔꯦ꯫ BJPꯒꯤ MP ꯁꯝꯕꯤꯠ ꯄꯇ꯭ꯔ ꯍꯟꯗꯛꯇ ꯅꯨꯃꯤꯠ 4ꯅꯤꯒꯤ ꯈꯣꯡꯆꯠꯇ ꯏꯝꯐꯥꯜꯗ ꯂꯥꯛꯂꯝꯈꯤ꯫ ꯃꯍꯥꯛꯅ ꯏꯝꯐꯥꯜꯗ ꯂꯥꯛꯈꯤꯕꯗꯨ ꯌꯨꯅꯤꯌꯟ ꯃꯤꯅꯤꯁꯇꯔ ꯑꯃꯤꯠ ꯁꯥꯍꯅ ꯁ꯭ꯇꯦꯠ ꯑꯁꯤꯒꯤ ꯃꯔꯨꯑꯣꯏꯕ ꯃꯤꯑꯣꯏ ꯀꯌꯥꯃꯔꯨꯝ ꯎꯅꯅꯕ ꯁꯤꯟꯅꯔꯛꯄ ꯊꯧꯗꯥꯡ ꯑꯃ ꯄꯨꯔꯒ ꯂꯥꯛꯈꯤꯕꯅꯤ꯫ ꯅꯨꯃꯤꯠ 4ꯅꯤꯒꯤ ꯑꯣꯏꯕ ꯈꯣꯡꯆꯠ ꯑꯗꯨꯗ ꯅꯨꯃꯤꯠ ꯅꯤꯅꯤ ꯈꯛꯇꯃꯛ ꯂꯩꯔꯝꯂꯒ ꯃꯍꯥꯛ ꯌꯥꯝꯅ ꯊꯨꯅ ꯍꯟꯈꯤꯕꯅꯤ꯫ ꯃꯍꯥꯛꯅ ꯃꯅꯤꯄꯨꯔꯗ ꯂꯩꯔꯤꯉꯩꯗ ꯃꯣꯔꯦ, ꯀꯥꯡꯄꯣꯛꯄꯤ ꯑꯃꯁꯨꯡ ꯆꯨꯔꯥꯆꯥꯟꯄꯨꯔꯗꯁꯨ ꯆꯠꯇꯨꯅ ꯀꯨꯀꯤ ꯂꯨꯆꯤꯡꯕ ꯀꯌꯥꯒ ꯎꯅꯈꯤ꯫ ꯃꯁꯤꯒꯤꯁꯨ ꯃꯊꯛꯇ ꯌꯨꯅꯤꯐꯥꯏꯗ ꯀꯃꯥꯟꯒꯤ ꯆꯤꯌꯔꯃꯦꯟꯁꯨ ꯑꯣꯏꯔꯤꯕ ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡ ꯑꯃꯁꯨꯡ ꯃꯅꯤꯄꯨꯔꯒꯤ DGP Rajiv ꯁꯤꯡꯍꯒꯁꯨ ꯑꯅꯤꯔꯛ ꯎꯅꯗꯨꯅ ꯁ꯭ꯇꯦꯠ ꯑꯁꯤꯒꯤ ꯂꯣ ꯑꯦꯟ ꯑꯣꯔꯗꯔꯒꯤ ꯃꯇꯥꯡꯗ ꯋꯥ ꯈꯟꯅꯔꯝꯈꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯒꯁꯨ ꯑꯅꯤꯔꯛ ꯍꯟꯅ ꯎꯅꯔꯝꯈꯤ꯫ ꯃꯍꯥꯛꯀꯁꯨ ꯅꯠꯇꯅ BJPꯒꯤ ꯃꯔꯨꯑꯣꯏꯕ ꯊꯧꯃꯤ ꯀꯌꯥ ꯑꯃꯒꯁꯨ ꯄꯥꯔꯇꯤꯒꯤ ꯑꯣꯐꯤꯁꯇ ꯎꯅꯗꯨꯅ ꯍꯧꯖꯤꯛ ꯊꯣꯛꯂꯤꯕ ꯀꯟꯐ꯭ꯂꯤꯛ ꯑꯁꯤꯒꯤ ꯃꯇꯥꯡꯗ ꯃꯍꯥꯛꯀꯤ ꯑꯣꯏꯕ ꯋꯥꯐꯝ ꯀꯌꯥꯃꯔꯨꯝ ꯊꯝꯂꯝꯈꯤ꯫ ꯃꯍꯥꯛꯅ ꯐꯣꯡꯗꯣꯛꯂꯝꯕ ꯋꯥꯐꯝꯁꯤꯡ ꯄꯜꯂꯗꯨꯅ ꯄꯥꯎꯒꯤ ꯁꯣꯔꯁ ꯑꯃꯅ ꯍꯥꯏ, ꯃꯅꯤꯄꯨꯔ ꯊꯨꯒꯥꯏꯔꯒ ꯑꯅꯤ ꯊꯣꯛꯅ ꯈꯥꯏꯗꯣꯛꯄ ꯅꯠꯇ꯭ꯔꯒ ꯑꯍꯨꯝ ꯊꯣꯛꯅ ꯈꯥꯏꯗꯣꯛꯄꯗ ꯁꯦꯟꯇꯔꯅ ꯀꯔꯤꯃꯠꯇ ꯇꯣꯡꯖꯕ ꯂꯩꯇꯦ꯫ ꯍꯧꯖꯤꯛ ꯐꯥꯎꯕꯒꯤ ꯑꯣꯏꯅ ꯅꯥꯀꯜ ꯑꯅꯤꯃꯛꯅ ꯃꯈꯣꯏ ꯃꯈꯣꯏꯒꯤ ꯂꯩꯔꯤꯕ ꯑꯁꯣꯏꯕꯁꯤꯡ ꯑꯗꯨ ꯆꯨꯝꯊꯣꯛꯅꯗꯨꯅ ꯅꯨꯡꯁꯤ ꯆꯥꯟꯅꯅ ꯂꯩꯃꯤꯟꯅꯒꯦ ꯍꯥꯏꯕ ꯈꯟꯅꯗ꯭ꯔꯤ꯫ ꯍꯦꯛ ꯎꯕꯒ ꯍꯥꯠꯅꯕꯒꯤ ꯐꯤꯕꯝꯗ ꯂꯩꯔꯤ꯫ ꯑꯁꯤꯒꯨꯝꯕ ꯐꯤꯕꯝ ꯑꯁꯤ ꯁꯦꯟꯇ꯭ꯔꯦꯜ ꯐꯣꯔꯁꯅꯤ ꯍꯥꯏꯔꯤꯕꯁꯤꯡ ꯑꯁꯤꯁꯨ ꯃꯤꯑꯣꯏꯕ ꯑꯣꯏꯕꯅꯤꯅ ꯃꯈꯣꯏꯒꯤ ꯑꯁꯣꯟꯕ ꯃꯌꯥꯝ ꯑꯃꯁꯨ ꯂꯩꯇꯕ ꯅꯠꯇꯦ꯫ ꯍꯧꯖꯤꯛꯇꯤ ꯁꯦꯟꯇꯔꯗ ꯃꯅꯤꯄꯨꯔ ꯃꯤꯌꯥꯝꯅ ꯇꯥꯏꯅꯔꯤꯕꯁꯤꯁꯨ ꯇꯥꯏꯅꯗꯕ ꯌꯥꯗꯦ꯫ ꯃꯔꯝ ꯑꯗꯨꯅ ꯏꯔꯥꯡ ꯑꯁꯤ ꯂꯣꯏꯁꯤꯟꯍꯟꯅꯕꯒꯤ ꯂꯝꯕꯤ ꯑꯃ ꯊꯤꯗꯣꯛꯄꯗ ꯁꯦꯟꯇꯔꯅ ꯋꯥꯔꯦꯞ ꯑꯃ ꯂꯧꯕꯒꯤ ꯃꯇꯝ ꯑꯣꯏꯁꯤꯜꯂꯛꯂꯦ ꯍꯥꯏꯅꯁꯨ ꯐꯣꯡꯗꯣꯛꯂꯝꯃꯤ ꯍꯥꯏꯔꯤ꯫ ꯃꯈꯥ ꯇꯥꯔꯛꯄ ꯄꯥꯎꯗ ꯁꯦꯀ꯭ꯌꯨꯔꯤꯇꯤ ꯑꯦꯗꯚꯥꯏꯖꯔ ꯑꯃꯗꯤ DGP ꯐꯝ ꯊꯥꯗꯣꯛꯅꯕ ꯀꯣꯀꯣꯃꯤꯅ ꯆꯦꯔꯣꯜ ꯄꯤꯗꯨꯅ ꯇꯛꯁꯤꯟꯈ꯭ꯔꯦ꯫ ꯃꯅꯤꯄꯨꯔꯗ ꯍꯧꯖꯤꯛ ꯑꯣꯏꯔꯤꯕ ꯏꯔꯥꯡ ꯑꯁꯤ ꯁꯦꯀ꯭ꯌꯨꯔꯤꯇꯤꯅ ꯃꯄꯨꯡ ꯐꯥꯅ ꯂꯥꯛꯁꯤꯟꯕ ꯉꯝꯗꯕ ꯑꯁꯤ ꯌꯦꯡꯂꯒ ꯃꯅꯤꯄꯨꯔ ꯂꯩꯉꯥꯛꯀꯤ ꯁꯦꯀ꯭ꯌꯨꯔꯤꯇꯤ ꯑꯦꯗꯚꯥꯏꯖꯔ ꯑꯃꯁꯨꯡ ꯆꯤꯌꯔꯃꯦꯟ ꯌꯨꯅꯤꯐꯥꯏꯗ ꯀꯃꯥꯟ ꯀꯨꯜꯗꯤꯞ ꯁꯤꯡ ꯑꯃꯁꯨꯡ ꯃꯅꯤꯄꯨꯔ ꯄꯨꯂꯤꯁꯀꯤ ꯗꯥꯏꯔꯦꯛꯇꯔ ꯖꯦꯅꯦꯔꯦꯜ ꯑꯣꯐ ꯄꯨꯂꯤꯁ ꯔꯥꯖꯤꯕ ꯁꯤꯡ ꯐꯝ ꯊꯥꯗꯣꯛꯅꯕ ꯀꯣꯀꯣꯃꯤꯅ ꯑꯏꯕ ꯆꯦꯔꯣꯜ ꯄꯤꯗꯨꯅ ꯇꯛꯁꯤꯟꯈ꯭ꯔꯦ꯫ ꯀꯣꯀꯣꯃꯤꯒꯤ ꯄꯕ꯭ꯂꯤꯛ ꯏꯃꯔꯖꯦꯟꯁꯤ ꯃꯅꯨꯡꯗ ꯃꯤꯌꯥꯝꯅ ꯉꯥꯛꯅ ꯆꯠꯀꯗꯕ ꯀꯥꯡꯂꯣꯟꯁꯤꯡꯁꯨ ꯂꯥꯎꯊꯣꯛꯈ꯭ꯔꯦ꯫ ꯀꯣꯀꯣꯃꯤꯒꯤ ꯃꯥꯏꯀꯩꯗꯒꯤ ꯂꯨꯞ ꯑꯁꯤꯒꯤ ꯀꯣꯑꯣꯔꯗꯤꯅꯦꯇꯔ ꯁꯣꯃꯔꯦꯟꯗ꯭ꯔꯣ ꯊꯣꯛꯆꯣꯝꯅ ꯈꯨꯌꯦꯛ ꯄꯤꯗꯨꯅ ꯁꯦꯀ꯭ꯌꯨꯔꯤꯇꯤ ꯑꯦꯗꯚꯥꯏꯖꯔ ꯑꯃꯗꯤ DGPꯗ ꯆꯦꯔꯣꯜꯁꯤꯡ ꯑꯗꯨ ꯄꯤꯁꯤꯟꯈꯤꯕꯅꯤ꯫ ꯁꯦꯀ꯭ꯌꯨꯔꯤꯇꯤ ꯑꯦꯗꯚꯥꯏꯖꯔꯗ ꯄꯤꯕ ꯆꯦꯔꯣꯜ ꯑꯗꯨꯗ ꯄꯜꯂꯤꯕ ꯋꯥꯐꯝꯁꯤꯡꯗꯤ ꯁ꯭ꯇꯦꯠ ꯑꯁꯤꯗ ꯁꯦꯀ꯭ꯌꯨꯔꯤꯇꯤꯒꯤ ꯀ꯭ꯔꯥꯏꯁꯤꯁ ꯑꯁꯤꯗ ꯅꯍꯥꯛꯅ ꯄꯥꯏꯈꯠꯂꯤꯕ ꯊꯕꯛꯁꯤꯡ ꯑꯁꯤ ꯄꯦꯟꯅꯤꯡꯉꯥꯏ ꯑꯣꯏꯗ꯭ꯔꯦ꯫ ꯃꯅꯤꯄꯨꯔꯗ ꯗꯤꯄ꯭ꯂꯣꯏ ꯇꯧꯔꯤꯕ ꯑꯥꯔꯝ ꯐꯣꯔꯁꯦꯁ ꯄꯨꯝꯅꯃꯛ ꯑꯁꯤꯕꯨ ꯌꯦꯡꯁꯤꯜꯂꯤꯕ ꯁꯦꯀ꯭ꯌꯨꯔꯤꯇꯤ ꯑꯦꯗꯚꯥꯏꯖꯔ ꯑꯃꯁꯨꯡ ꯌꯨꯅꯤꯐꯥꯏꯗ ꯀꯃꯥꯟꯒꯤ ꯆꯤꯌꯔꯃꯦꯟ ꯑꯣꯏꯅ ꯇꯧꯐꯝ ꯊꯣꯛꯄ ꯊꯕꯛ ꯇꯧꯗꯕꯅ ꯃꯔꯝ ꯑꯣꯏꯔꯒ ꯅꯣꯡꯃ ꯅꯣꯡꯃꯒꯤ ꯐꯤꯕꯝ ꯑꯁꯤ ꯁꯣꯛꯆꯤꯜꯂꯛꯄꯅꯤ꯫ ꯑꯗꯨꯅ ꯃꯈꯥ ꯇꯥꯅ ꯊꯥꯖꯕ ꯂꯩꯇ꯭ꯔꯦ꯫ ꯆꯤꯟ ꯀꯨꯀꯤ ꯅꯥꯔꯀꯣ ꯇꯦꯔꯣꯔꯤꯁꯁꯤꯡꯅ ꯆꯤꯡꯊꯛꯇꯒꯤ ꯂꯦꯞꯇꯅ ꯆꯠꯊꯔꯛꯄ ꯗ꯭ꯔꯣꯟ ꯕꯣꯝꯕꯤꯡ ꯑꯃꯁꯨꯡ ꯑꯦꯔꯤꯌꯦꯜ ꯑꯦꯇꯦꯛ ꯃꯌꯥꯝ ꯑꯁꯤꯅ ꯆꯝꯖꯔꯕ ꯃꯤꯆꯝ ꯃꯤꯌꯥꯝꯕꯨ ꯁꯥꯊꯤꯅ ꯈꯨꯗꯣꯡꯊꯤꯕ ꯅꯪꯍꯜꯂꯦ꯫ ꯑꯗꯨꯕꯨ ꯅꯍꯥꯛꯅ ꯃꯁꯤꯗ ꯄꯥꯎꯈꯨꯝ ꯄꯤꯗꯨꯅ ꯃꯁꯤꯕꯨ ꯊꯤꯡꯅꯕ ꯍꯣꯠꯅꯕꯒꯤ ꯃꯃꯤ ꯇꯥꯕ ꯎꯗ꯭ꯔꯤ꯫ ꯃꯤꯌꯥꯝꯗ ꯐꯣꯡꯗꯣꯛꯈꯤꯕ ꯋꯥꯐꯝ ꯑꯗꯨꯗ ꯊꯕꯛꯇ ꯑꯣꯟꯊꯣꯛꯄ ꯉꯝꯗꯅ ꯂꯩꯔꯤ ꯑꯃꯁꯨꯡ ꯊꯕꯛ ꯑꯣꯏꯅ ꯎꯠꯊꯣꯛꯇꯕ ꯑꯗꯨꯅ ꯏꯔꯥꯡ ꯑꯁꯤ ꯍꯦꯟꯅ ꯍꯦꯟꯒꯠꯍꯜꯂꯦ꯫ ꯐꯤꯕꯝ ꯑꯁꯤꯗ ꯂꯝꯗꯝ ꯑꯁꯤꯒꯤ ꯃꯤꯌꯥꯝꯕꯨ ꯉꯥꯛ ꯁꯦꯟꯕꯒꯤ ꯊꯕꯛꯇ ꯑꯍꯦꯟꯕ ꯃꯤꯠꯌꯦꯡ ꯊꯝꯗꯦ ꯍꯥꯏꯕ ꯇꯥꯛꯂꯦ꯫ ꯑꯁꯤꯒꯨꯝꯕ ꯊꯧꯁꯥꯗꯕ ꯊꯧꯑꯣꯡ ꯀꯌꯥ ꯑꯁꯤꯅ ꯂꯝꯗꯝ ꯑꯁꯤꯒꯤ ꯌꯦꯜꯍꯧꯃꯤꯁꯤꯡꯗ ꯆꯥꯎꯅ ꯑꯋꯥꯕ ꯅꯪꯍꯟꯕꯒ ꯂꯣꯏꯅꯅ ꯈꯨꯠꯂꯥꯏ ꯄꯥꯏꯕꯁꯤꯡ ꯑꯁꯤꯅ ꯃꯤꯌꯥꯝꯗ ꯆꯠꯊꯔꯛꯂꯤꯕ ꯀꯤꯍꯟ ꯈꯪꯍꯟꯕꯒꯤ ꯆꯥꯡ ꯑꯁꯤ ꯆꯞ ꯆꯥꯅ ꯈꯪꯗꯦ ꯍꯥꯏꯕ ꯃꯌꯦꯛ ꯁꯦꯡꯂꯦ꯫ ꯁꯦꯀ꯭ꯌꯨꯔꯤꯇꯤ ꯑꯦꯗꯚꯥꯏꯖꯔꯅ ꯊꯣꯔꯛꯂꯤꯕ ꯋꯥꯐꯝ ꯑꯃꯗꯤ ꯑꯥꯔꯝ ꯐꯣꯔꯁꯦꯁꯁꯤꯡꯒ ꯄꯥꯎ ꯐꯥꯎꯅꯕ ꯉꯝꯗꯕ ꯑꯁꯤꯅ ꯊꯕꯛ ꯇꯧꯕ ꯉꯝꯗꯕ ꯑꯗꯨ ꯇꯥꯛꯂꯦ꯫ ꯃꯔꯝ ꯄꯨꯝꯅꯃꯛ ꯑꯁꯤꯅ ꯁꯦꯀ꯭ꯌꯨꯔꯤꯇꯤ ꯑꯦꯗꯚꯥꯏꯖꯔ ꯑꯃꯁꯨꯡ ꯌꯨꯅꯤꯐꯥꯏꯗ ꯀꯃꯥꯟꯒꯤ ꯆꯤꯌꯔꯃꯦꯟ ꯑꯣꯏꯕꯗꯒꯤ ꯈꯨꯗꯛꯇ ꯐꯝ ꯊꯥꯗꯣꯛꯅꯕ ꯗꯤꯃꯥꯟ ꯇꯧꯔꯤ꯫ ꯍꯧꯖꯤꯛ ꯂꯩꯔꯤꯕ ꯐꯤꯕꯝ ꯑꯁꯤꯗ ꯊꯕꯛ ꯉꯝꯗꯕ ꯑꯃꯁꯨꯡ ꯐꯤꯔꯦꯞ ꯂꯧꯗꯨꯅ ꯌꯦꯜꯍꯧꯃꯤꯁꯤꯡꯕꯨ ꯀꯟꯕ ꯉꯝꯕ ꯑꯃꯁꯨꯡ ꯏꯪ ꯇꯞꯄ ꯐꯤꯕꯝ ꯂꯥꯛꯍꯟꯕ ꯉꯝꯒꯗꯕ ꯂꯨꯆꯤꯡꯕ ꯑꯃ ꯃꯊꯧ ꯇꯥꯔꯦ ꯍꯥꯏꯔꯤ꯫ ꯑꯃꯔꯣꯝꯗ ꯂꯨꯞ ꯑꯁꯤꯒꯤ ꯃꯥꯏꯀꯩꯗꯒꯤ ꯗꯥꯏꯔꯦꯛꯇꯔ ꯖꯦꯅꯦꯔꯦꯜ ꯑꯣꯐ ꯄꯨꯂꯤꯁ, DGPꯗ ꯊꯥꯕ ꯆꯦꯔꯣꯜ ꯑꯃꯗ ꯍꯧꯖꯤꯛ ꯆꯠꯊꯔꯤꯕ ꯏꯔꯥꯡ ꯑꯁꯤꯗ DGPꯒꯤ ꯂꯨꯆꯤꯡ ꯃꯈꯥꯗ ꯃꯤꯆꯝ ꯃꯤꯌꯥꯝꯒꯤ ꯄꯨꯟꯁꯤ ꯑꯃꯁꯨꯡ ꯂꯟ ꯊꯨꯝ ꯉꯥꯛ ꯁꯦꯟꯕ ꯉꯝꯗꯕ ꯑꯁꯤꯅ ꯃꯤꯌꯥꯝ ꯅꯤꯡꯕ ꯀꯥꯏꯍꯜꯂꯦ꯫ ꯗ꯭ꯔꯣꯟ ꯕꯣꯝꯕꯤꯡ ꯑꯃꯁꯨꯡ ꯑꯦꯔꯤꯌꯦꯜ ꯑꯦꯇꯦꯛ ꯀꯌꯥ ꯌꯥꯎꯅ ꯆꯤꯟ ꯀꯨꯀꯤ ꯅꯥꯔꯀꯣ ꯇꯦꯔꯣꯔꯤꯁꯁꯤꯡꯅ ꯆꯤꯡꯊꯛꯇꯒꯤ ꯂꯦꯞꯄ ꯂꯩꯇꯅ ꯃꯤꯌꯥꯝꯗ ꯑꯀꯤ ꯇꯨꯖꯨꯡꯕ ꯄꯣꯛꯍꯜꯂꯦ꯫ ꯑꯁꯤꯒꯨꯝꯕ ꯇꯦꯔꯣꯔꯤꯁ ꯒ꯭ꯔꯨꯞꯁꯤꯡ ꯑꯁꯤꯒꯤ ꯃꯊꯛꯇ ꯑꯦꯛꯁꯟ ꯂꯧꯈꯠꯄꯤꯅꯕ ꯀꯌꯥꯔꯛ ꯍꯟꯅ ꯍꯥꯏꯖꯗꯨꯅ ꯂꯥꯛꯄꯅꯤ, ꯑꯗꯨꯕꯨ ꯅꯍꯥꯛꯀꯤ ꯊꯕꯛ ꯉꯝꯗꯕ ꯅꯇꯧ ꯑꯗꯨꯅ ꯃꯤꯌꯥꯝꯅ ꯊꯥꯖꯕ ꯉꯝꯂꯛꯇ꯭ꯔꯦ꯫ ꯁ꯭ꯇꯦꯠ ꯑꯁꯤꯒꯤ ꯁꯦꯀ꯭ꯌꯨꯔꯤꯇꯤꯒꯤ ꯃꯀꯣꯛ ꯑꯃ ꯑꯣꯏꯅ ꯃꯅꯤꯄꯨꯔꯗ ꯑꯣꯏꯔꯤꯕ ꯐꯤꯕꯝ ꯑꯁꯤ ꯁꯣꯏꯗꯅ ꯈꯪꯒꯅꯤ ꯍꯥꯏꯅ ꯊꯥꯖꯕ ꯊꯝꯂꯨꯕꯅꯤ, ꯑꯗꯨꯕꯨ ꯃꯤꯌꯥꯝ ꯀꯩꯗꯧꯅ ꯉꯥꯛ ꯁꯦꯟꯒꯗꯒꯦ ꯍꯥꯏꯕ ꯈꯪꯕ ꯋꯥꯠꯂꯝꯂꯦ꯫ ꯄꯨꯝꯅꯃꯛ ꯑꯁꯤꯅ ꯃꯔꯝ ꯑꯣꯏꯔꯒ ꯁ꯭ꯇꯦꯠ ꯑꯁꯤꯒꯤ ꯁꯦꯀ꯭ꯌꯨꯔꯤꯇꯤꯒꯤ ꯃꯀꯣꯛ ꯑꯣꯏꯕꯗꯒꯤ ꯏꯁꯥꯅ ꯈꯪꯅ ꯐꯝ ꯊꯥꯗꯣꯛꯄꯒꯤ ꯆꯦꯔꯣꯜ ꯄꯤꯁꯤꯟꯕꯤꯔꯣ ꯍꯥꯏꯖꯔꯤꯕ ꯄꯨꯝꯅꯃꯛ ꯑꯁꯤ ꯃꯤꯌꯥꯝꯒꯤ ꯏꯟꯇꯔꯦꯁꯇꯅꯤ ꯍꯥꯏꯅ ꯄꯜꯂꯤ꯫ ꯑꯃꯔꯣꯝꯗ ꯀꯣꯀꯣꯃꯤꯒꯤ ꯃꯦꯗꯤꯌꯥ ꯀꯣꯑꯣꯔꯗꯤꯅꯦꯇꯔ ꯌꯨꯝꯈꯥꯏꯕꯝ ꯁꯨꯔꯖꯤꯠ ꯀꯨꯃꯥꯔ ꯈꯨꯃꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯉꯔꯥꯡꯗꯒꯤ ꯍꯧꯅ ꯀꯣꯀꯣꯃꯤꯅ ꯆꯠꯊꯔꯛꯂꯤꯕ ꯄꯕ꯭ꯂꯤꯛ ꯏꯃꯔꯖꯦꯟꯁꯤ ꯑꯁꯤꯒꯤ ꯃꯅꯨꯡꯗ ꯃꯤꯌꯥꯝꯅ ꯉꯥꯛꯅ ꯆꯠꯀꯗꯕ ꯀꯥꯡꯂꯣꯟꯁꯤꯡ ꯂꯥꯎꯊꯣꯔꯛꯂꯤ꯫ ꯆꯦꯔꯣꯜ ꯑꯗꯨꯅ ꯍꯥꯏ, ꯏꯟꯗꯤꯌꯥ ꯂꯩꯉꯥꯛ ꯑꯃꯁꯨꯡ ꯃꯅꯤꯄꯨꯔ ꯂꯩꯉꯥꯛꯅ ꯃꯅꯤꯄꯨꯔ ꯃꯤꯌꯥꯝ ꯉꯥꯛ ꯁꯦꯟꯕ ꯉꯝꯗ꯭ꯔꯕꯅꯤꯅ ꯑꯩꯈꯣꯏ ꯏꯁꯥꯅ ꯏꯁꯥꯕꯨ ꯉꯥꯛꯆꯅꯕ ꯆꯦꯛꯁꯤꯟ ꯊꯧꯔꯥꯡ ꯂꯧꯈꯠꯄ ꯃꯇꯝ ꯑꯣꯏꯔꯦ ꯑꯃꯁꯨꯡ ꯇꯨꯡꯗ ꯊꯣꯔꯛꯄ ꯄꯨꯝꯅꯃꯛ ꯊꯦꯡꯅꯅꯕ ꯁꯦꯝ ꯁꯥꯗꯨꯅ ꯂꯩꯔꯁꯤ꯫ ꯀꯨꯀꯤ ꯃꯤꯂꯤꯇꯦꯟꯠꯁꯤꯡꯒꯤ ꯃꯊꯛꯇ ꯃꯤꯠꯅ ꯎꯕ ꯊꯕꯛꯁꯤꯡ ꯂꯧꯈꯠꯅꯕ ꯁꯦꯟꯇ꯭ꯔꯦꯜ ꯐꯣꯔꯁꯁꯤꯡꯗ ꯅꯨꯃꯤꯠ 3ꯅꯤꯒꯤ ꯃꯇꯝ ꯄꯤꯔꯤ꯫ ꯃꯁꯤ ꯐꯥꯎꯕꯗ ꯊꯕꯛ ꯑꯃꯠꯇ ꯂꯧꯈꯠꯇ꯭ꯔꯕꯗꯤ ꯃꯈꯣꯏ ꯁ꯭ꯇꯦꯠ ꯑꯁꯤ ꯊꯥꯗꯣꯛꯂꯒ ꯆꯠꯈꯤꯕ ꯅꯠꯇ꯭ꯔꯒ ꯃꯈꯣꯏꯒꯤ ꯀꯦꯝꯞꯇ ꯂꯦꯡꯗꯅ ꯂꯩꯒꯗꯕꯅꯤ꯫ ꯃꯈꯣꯏꯅ ꯃꯃꯤꯡ ꯈꯛꯇꯒꯤ ꯑꯣꯏꯅ ꯂꯩꯕ ꯑꯁꯤꯅ ꯃꯤꯌꯥꯝ ꯑꯁꯣꯏ ꯑꯉꯥꯝ ꯌꯥꯎꯍꯟꯗꯅꯕ ꯍꯣꯠꯅꯕꯗ ꯑꯆꯧꯕ ꯁꯤꯡꯅꯕ ꯑꯃ ꯑꯣꯏꯔꯦ꯫ ꯂꯥꯛꯂꯤꯕ ꯅꯨꯃꯤꯠ 3ꯅꯤ ꯑꯁꯤꯗ ꯀꯔꯤꯒꯨꯝꯕ ꯊꯕꯛ ꯂꯧꯈꯠꯄ ꯎꯗ꯭ꯔꯕꯗꯤ ꯃꯩꯔꯥ ꯄꯥꯏꯕꯤꯁꯤꯡ, ꯂꯣꯀꯦꯜ ꯀ꯭ꯂꯕꯁꯤꯡ, ꯁꯦꯟꯇ꯭ꯔꯦꯜ ꯑꯥꯔꯝ ꯐꯣꯔꯁꯦꯁꯁꯤꯡ, ꯃꯤꯆꯝ ꯃꯤꯌꯥꯝ ꯃꯔꯛ ꯑꯃꯁꯨꯡ ꯕꯣꯔꯗꯔ ꯖꯣꯟꯁꯤꯡꯗ ꯆꯠꯊꯣꯛ ꯆꯠꯁꯤꯟ ꯇꯧꯕ ꯊꯤꯡꯕꯤꯌꯨ꯫ ꯄꯤꯔꯤꯕ ꯀꯥꯡꯂꯣꯟ ꯑꯁꯤꯗ ꯑꯀꯥꯏꯕ ꯌꯥꯎꯔꯛꯄ꯭ꯔꯥ ꯍꯥꯏꯕꯗꯨ ꯅꯍꯥꯁꯤꯡ, ꯃꯩꯔꯥ ꯄꯥꯏꯕꯤꯁꯤꯡꯅ ꯃꯤꯀꯨꯞ ꯅꯥꯍꯨꯝꯁꯤꯡꯅ ꯌꯦꯡꯗꯨꯅ ꯂꯩꯕꯤꯌꯨ꯫ ꯈꯨꯜ ꯉꯥꯛꯄꯁꯤꯡ, VVFꯁꯤꯡ, ꯃꯍꯩꯔꯣꯏꯁꯤꯡ, ꯂꯣꯀꯦꯜ ꯀ꯭ꯂꯕꯀꯤ ꯊꯧꯃꯤꯁꯤꯡ ꯑꯃꯁꯨꯡ ꯑꯇꯩ ꯃꯤꯄꯨꯝ ꯈꯨꯗꯤꯡꯃꯛꯅ ꯐꯣꯔꯋꯥꯔꯗ ꯐ꯭ꯔꯟꯠꯀꯤ ꯃꯅꯨꯡ ꯑꯃꯁꯨꯡ ꯃꯄꯥꯟꯗ ꯊꯣꯛꯄ ꯊꯧꯗꯣꯛ ꯋꯥꯊꯣꯛ ꯄꯨꯝꯅꯃꯛ ꯃꯤꯀꯨꯞ ꯅꯥꯍꯨꯝꯁꯤꯡꯅ ꯂꯩꯕꯤꯅꯕ ꯀꯣꯀꯣꯃꯤꯅ ꯑꯄꯤꯜ ꯇꯧꯔꯤ꯫ ꯁ꯭ꯇꯦꯠ ꯐꯣꯔꯁꯁꯤꯡꯅꯁꯨ ꯃꯤꯌꯥꯝ ꯉꯥꯛꯅ ꯉꯥꯛꯄ ꯁꯦꯟꯕ ꯊꯕꯛ ꯆꯠꯊꯒꯗꯕꯅꯤ꯫ ꯀꯔꯤꯒꯨꯝꯕ ꯁꯦꯟꯇ꯭ꯔꯦꯜ ꯐꯣꯔꯁꯁꯤꯡꯅ ꯃꯈꯣꯏꯒꯤ ꯃꯊꯧ ꯄꯥꯡꯊꯣꯛꯄꯗ ꯑꯊꯤꯡꯕ ꯄꯤꯔꯛꯂꯕꯗꯤ ꯃꯈꯣꯏꯁꯨ ꯑꯆꯨꯝꯕ ꯐꯪꯅꯕ ꯑꯃꯁꯨꯡ ꯃꯤꯌꯥꯝ ꯉꯥꯛ ꯁꯦꯟꯅꯕ ꯏꯍꯧ ꯑꯁꯤꯗ ꯁꯔꯨꯛ ꯌꯥꯕꯤꯌꯨ ꯍꯥꯏꯅ ꯈꯪꯍꯜꯂꯛꯂꯤ꯫ ꯀꯨꯀꯤ ꯃꯤꯂꯤꯇꯦꯟꯠꯁꯤꯡꯅ ꯏꯟꯗꯤꯌꯥꯒꯤ ꯃꯤꯂꯤꯇꯔꯤ ꯑꯦꯂꯥꯌꯟꯁꯇ ꯊꯥꯎ ꯍꯩꯖꯤꯜꯂꯒ ꯆꯥꯛꯍꯠꯂꯤꯕ ꯏꯔꯥꯡ ꯑꯁꯤ ꯀꯣꯀꯣꯃꯤꯅ ꯀꯟꯗꯦꯝ ꯇꯧꯏ꯫ ꯂꯝꯗꯝ ꯑꯁꯤꯒꯤ ꯌꯦꯜꯍꯧꯃꯤꯁꯤꯡ ꯀꯟꯅꯕ ꯏꯟꯗꯤꯌꯥ ꯂꯩꯉꯥꯛꯅ ꯈꯨꯗꯛ ꯑꯁꯤꯗ ꯊꯕꯛ ꯄꯥꯏꯈꯠꯀꯗꯕꯅꯤ, ꯅꯠꯇ꯭ꯔꯕꯗꯤ ꯑꯆꯨꯝꯕ ꯐꯪꯍꯟꯅꯕ ꯉꯝꯅꯕꯒꯤꯗꯃꯛ ꯊꯣꯔꯛꯄ ꯊꯧꯗꯣꯛ ꯈꯨꯗꯤꯡꯃꯛ ꯇꯦꯛꯆꯥꯛ ꯂꯩꯉꯥꯛꯅ ꯄꯨꯒꯗꯕꯅꯤ ꯍꯥꯏꯔꯤ꯫ ꯃꯈꯥ ꯇꯥꯔꯛꯄ ꯄꯥꯎꯗ, ꯏꯟꯗꯤꯌꯥ ꯂꯩꯉꯥꯛꯀꯤ ꯑꯔꯣꯟꯕ ꯂꯥꯂꯣꯡ ꯑꯃꯒꯤ ꯃꯈꯥꯗ ꯏꯔꯥꯡ ꯊꯣꯛꯍꯟꯕꯅꯤ ꯍꯥꯏꯕ ꯃꯌꯦꯛ ꯁꯦꯡꯂꯛꯂꯦ IDM꯫ ꯆꯍꯤ ꯑꯃ ꯃꯈꯥꯏ ꯐꯥꯖꯤꯜꯂꯛꯂꯕ ꯃꯅꯤꯄꯨꯔꯒꯤ ꯏꯔꯥꯡ ꯑꯁꯤ ꯏꯟꯗꯤꯌꯥ ꯂꯩꯉꯥꯛꯅ ꯏꯃꯤꯒ꯭ꯔꯦꯟꯠ ꯀꯨꯀꯤ ꯅꯥꯔꯀꯣ ꯇꯦꯔꯣꯔꯤꯁꯠꯁꯤꯡꯕꯨ ꯐ꯭ꯔꯤ ꯊꯥꯗꯣꯛꯂꯒ ꯑꯔꯣꯟꯕ ꯂꯥꯂꯣꯡ ꯑꯃꯒꯤ ꯃꯈꯥꯗ ꯊꯣꯛꯍꯟꯕꯅꯤ ꯍꯥꯏꯕꯁꯤ ꯅꯣꯡꯃ ꯅꯣꯡꯃꯒꯤ ꯃꯌꯦꯛ ꯁꯦꯡꯕ ꯍꯦꯟꯒꯠꯂꯛꯂꯦ ꯍꯥꯏꯅ ꯏꯟꯗꯤꯖꯤꯅꯁ ꯗꯤꯕꯦꯂꯞꯃꯦꯟꯠ ꯃꯤꯁꯟ, IDMꯅ ꯐꯣꯡꯗꯣꯔꯛꯂꯤ꯫ IDMꯒꯤ ꯃꯦꯗꯤꯌꯥ ꯀꯣꯑꯣꯔꯗꯤꯅꯦꯇꯔ L ꯖꯣꯏꯈꯨꯃꯟꯅ ꯊꯥꯗꯣꯔꯛꯄ ꯆꯦꯔꯣꯜ ꯑꯃꯅ ꯍꯥꯏ, ꯇꯣꯉꯥꯟ ꯇꯣꯉꯥꯟꯕ ꯂꯩꯕꯥꯛ ꯑꯅꯤꯒꯤ ꯃꯔꯛꯇ ꯁꯣꯛꯅꯕ ꯂꯥꯟꯗ ꯁꯤꯖꯤꯟꯅꯒꯗꯕ ꯁꯣꯐꯤꯁꯀꯦꯇꯦꯗ ꯑꯣꯏꯕ ꯈꯨꯠꯂꯥꯏ ꯀꯌꯥ ꯀꯨꯀꯤ ꯇꯦꯔꯣꯔꯤꯁꯠꯁꯤꯡꯅ ꯃꯩꯇꯩꯁꯤꯡꯒꯤ ꯃꯊꯛꯇ ꯂꯥꯟꯗꯥꯕꯗ ꯁꯤꯖꯤꯟꯅꯗꯨꯅ ꯃꯤꯆꯝ ꯀꯌꯥ ꯍꯥꯠꯄꯗ ꯏꯟꯗꯤꯌꯥ ꯂꯩꯉꯥꯛꯅ ꯎꯁꯤꯟꯅꯗꯅ ꯁꯥꯗꯨꯅ ꯂꯩꯔꯤ꯫ ꯃꯁꯤꯅ ꯇꯥꯛꯄꯗꯤ ꯀꯨꯀꯤ ꯑꯃꯁꯨꯡ ꯏꯟꯗꯤꯌꯥ ꯂꯩꯉꯥꯛ ꯑꯅꯤꯒꯤ ꯃꯔꯛꯇ ꯇꯣꯉꯥꯟꯕ ꯑꯔꯣꯟꯕ ꯑꯦꯖꯦꯟꯗꯥ ꯑꯃ ꯂꯩ ꯍꯥꯏꯕꯁꯤ ꯂꯣꯠꯄ ꯌꯥꯗ꯭ꯔꯕ ꯋꯥꯐꯝꯅꯤ꯫ ꯊꯥ ꯑꯁꯤꯒꯤ 1ꯗ ꯀꯧꯇ꯭ꯔꯨꯛ ꯑꯃꯗꯤ ꯀꯗꯥꯡꯕꯟ ꯑꯦꯔꯤꯌꯥꯗ ꯗ꯭ꯔꯣꯟ ꯕꯣꯝꯕꯤꯡ ꯇꯧꯗꯨꯅ ꯃꯧ ꯅꯍꯥ ꯅꯨꯄꯤ ꯑꯃ ꯍꯥꯠꯄꯒ ꯂꯣꯏꯅꯅ ꯃꯍꯥꯛꯀꯤ ꯄꯤꯛꯂꯤꯕꯤ ꯃꯆꯥꯅꯨꯄꯤ ꯌꯥꯎꯅ ꯃꯤꯑꯣꯏ ꯀꯌꯥ ꯑꯁꯣꯛ ꯑꯄꯟ ꯅꯪꯍꯟꯈꯤꯕ ꯏꯟꯗꯤꯌꯥꯟ ꯁꯦꯀ꯭ꯌꯨꯔꯤꯇꯤ ꯐꯣꯔꯁꯁꯤꯡꯒꯤ ꯃꯃꯥꯡꯗ ꯑꯣꯠ ꯅꯩꯈꯤ꯫ ꯃꯗꯨꯗ ꯏꯟꯗꯤꯌꯥꯟ ꯁꯦꯀ꯭ꯌꯨꯔꯤꯇꯤ ꯐꯣꯔꯁꯁꯤꯡꯅ ꯀꯔꯤꯁꯨ ꯉꯥꯛꯄꯤ ꯁꯦꯟꯕꯤꯕꯒꯤ ꯊꯕꯛ ꯇꯧꯈꯤꯗꯦ꯫ ꯊꯥ ꯑꯁꯤꯒꯤ 6ꯇ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯇ꯭ꯔꯣꯡꯂꯥꯎꯕꯤꯗ ꯀꯨꯀꯤꯁꯤꯡꯅ ꯃꯤꯁꯥꯏꯜ ꯁꯤꯖꯤꯟꯅꯗꯨꯅ ꯑꯦꯇꯦꯛ ꯆꯠꯊꯔꯛꯄꯗꯁꯨ ꯁꯦꯟꯇ꯭ꯔꯦꯜ ꯐꯣꯔꯁꯁꯤꯡ ꯀꯨꯝꯍꯩꯒꯨꯝ ꯌꯦꯡꯗꯨꯅ ꯂꯩ꯫ ꯅꯨꯃꯤꯠ ꯑꯗꯨꯃꯛꯀꯤ ꯅꯨꯡꯊꯤꯜ ꯄꯨꯡ 3 ꯍꯦꯜꯂꯛꯄ ꯑꯗꯨꯋꯥꯏꯗ ꯑꯁꯥꯟꯕ ꯃꯤꯁꯥꯏꯜ ꯁꯤꯖꯤꯟꯅꯗꯨꯅ ꯃꯅꯤꯄꯨꯔꯒꯤ ꯑꯍꯥꯟꯕ ꯆꯤꯐ ꯃꯤꯅꯤꯁꯇꯔ M ꯀꯣꯏꯔꯦꯡꯒꯤ ꯌꯨꯝꯗ ꯑꯦꯇꯦꯛ ꯇꯧꯔꯛꯄꯗ ꯑꯔꯥꯡꯐꯝ ꯑꯣꯏꯕ ꯑꯍꯜ ꯑꯃ ꯈꯨꯗꯛꯇ ꯂꯩꯈꯤꯗꯕꯅꯤ ꯑꯃꯗꯤ ꯌꯨꯝ ꯀꯌꯥ ꯑꯃ ꯑꯁꯣꯛ ꯑꯄꯟ ꯅꯪꯍꯟꯈꯤ꯫ ꯑꯁꯤꯒꯨꯝꯕ ꯑꯦꯇꯦꯛ ꯑꯁꯤ ꯏꯟꯗꯤꯌꯥ ꯂꯩꯉꯥꯛꯅ ꯀꯝꯗꯧꯅ ꯂꯥꯏꯅ ꯂꯧꯒꯗꯧꯔꯤꯕꯅꯣ? ꯏꯟꯗꯤꯌꯥ ꯂꯩꯉꯥꯛꯀꯤ ꯂꯨꯖꯗ꯭ꯔꯕ ꯑꯆꯥꯟ ꯃꯤꯔꯥꯟ ꯅꯥꯏꯕ ꯇꯝꯊꯤꯔꯕ ꯃꯤꯠꯌꯦꯡ ꯌꯦꯡꯂꯛꯄꯒꯨꯝ ꯇꯧꯕ ꯑꯁꯤ ꯍꯛꯆꯤꯟꯅ ꯂꯧꯏ꯫ ꯃꯁꯥꯒꯤ ꯃꯌꯨꯝꯗ ꯂꯩꯖꯕ ꯔꯤꯐ꯭ꯌꯨꯖꯤ ꯑꯣꯏꯅ ꯁꯩꯗꯥꯡꯗꯨꯅ ꯂꯩꯔꯛꯈꯤꯕ ꯀꯥꯡꯕꯨꯅ ꯃꯈꯣꯏꯒꯨꯝꯕ ꯑꯇꯣꯞꯄ ꯂꯩꯕꯥꯛ ꯑꯃꯗ ꯁꯦꯝꯅꯕꯒꯤ ꯃꯪꯂꯥꯟ ꯃꯪꯂꯤꯕ ꯀꯨꯀꯤ ꯇꯦꯔꯣꯔꯤꯁꯁꯤꯡꯗ ꯏꯟꯗꯤꯌꯥ ꯂꯩꯉꯥꯛꯅ ꯃꯤꯅꯨꯡꯁꯤ ꯎꯠꯂꯤꯕ ꯑꯁꯤ ꯉꯛꯇꯕ ꯉꯝꯗꯦ꯫ ꯃꯤꯁꯥꯏꯜ ꯑꯦꯇꯦꯛꯇ ꯂꯩꯈꯤꯗ꯭ꯔꯕ ꯃꯣꯏꯔꯥꯡ ꯐꯤꯋꯥꯡꯕꯝ ꯂꯩꯀꯥꯏꯗꯒꯤ ꯑꯥꯔ.ꯀꯦ. ꯔꯥꯕꯩꯒꯤ ꯃꯐꯝꯗ ꯊꯃꯣꯏ ꯁꯣꯛꯅ ꯅꯨꯡꯉꯥꯏꯇꯕ ꯐꯣꯡꯗꯣꯛꯄꯒ ꯂꯣꯏꯅꯅ ꯏꯃꯨꯡ ꯃꯅꯨꯡꯅ ꯅꯪꯍꯧꯔꯤꯕ ꯑꯋꯥꯕꯁꯤꯡ ꯁꯔꯨꯛ ꯌꯥꯔꯤ꯫ ꯂꯝꯗꯝ ꯑꯁꯤꯗ ꯊꯣꯛꯂꯤꯕ ꯂꯥꯟ ꯑꯁꯤ ꯑꯔꯥꯏꯕ ꯂꯥꯟ ꯅꯠꯇꯦ꯫ ꯃꯩꯇꯩꯁꯤꯡꯒꯤ ꯈꯣꯡꯒꯨꯜ ꯃꯨꯠꯄ ꯅꯠꯇ꯭ꯔꯒ ꯍꯤꯡꯕ ꯑꯅꯤꯒꯤ ꯂꯪꯗꯥꯏꯒꯤ ꯂꯥꯟꯅꯤ꯫ ꯃꯔꯝ ꯑꯗꯨꯅ ꯏꯔꯩꯆꯥ ꯈꯨꯗꯤꯡꯃꯛꯅ ꯃꯥꯒꯤ ꯃꯥꯒꯤ ꯇꯧꯕ ꯉꯝꯕ ꯊꯕꯛꯇ ꯏꯔꯩꯄꯥꯛꯀꯤꯗꯃꯛꯇ ꯊꯧꯗꯥꯡ ꯂꯧꯃꯤꯟꯅꯔꯁꯤ ꯍꯥꯏꯅ ꯑꯄꯤꯜ ꯇꯧꯔꯛꯂꯤ꯫ ꯃꯈꯥ ꯇꯥꯔꯛꯄ ꯄꯥꯎꯗ ꯍꯥꯟꯅꯒꯤ ꯆꯤꯐ ꯃꯤꯅꯤꯁꯇꯔꯒꯤ ꯌꯨꯝꯗ ꯕꯣꯝꯒꯤ ꯑꯦꯇꯦꯛ ꯆꯠꯊꯔꯛꯈꯤꯕꯕꯨ ꯀꯟꯗꯦꯝ ꯇꯧꯅꯔꯛꯂꯤ꯫ ꯃꯣꯏꯔꯥꯡ ꯃꯥꯏꯔꯦꯝꯕꯝ ꯂꯩꯀꯥꯏꯗ ꯂꯩꯕ ꯃꯅꯤꯄꯨꯔꯒꯤ ꯍꯥꯟꯅꯒꯤ ꯆꯤꯐ ꯃꯤꯅꯤꯁꯇꯔ ꯂꯩꯈꯤꯗ꯭ꯔꯕ ꯑꯦꯝ. ꯀꯣꯏꯔꯦꯡꯒꯤ ꯌꯨꯝꯗ ꯀꯨꯀꯤ ꯃꯤꯂꯤꯇꯦꯟꯠꯁꯤꯡꯅ ꯂꯣꯀꯦꯜ ꯃꯦꯗ ꯕꯣꯝ ꯀꯥꯞꯁꯤꯜꯂꯛꯇꯨꯅ ꯃꯤꯁꯤ ꯃꯤꯅꯥ ꯑꯃꯗꯤ ꯑꯁꯣꯛ ꯑꯄꯟ ꯅꯪꯍꯟꯈꯤꯕꯒꯤ ꯊꯧꯑꯣꯡ ꯑꯗꯨꯕꯨ ꯑꯦꯝ. ꯀꯣꯏꯔꯦꯡ ꯃꯦꯃꯣꯔꯤꯌꯦꯜ ꯇ꯭ꯔꯁ ꯃꯣꯏꯔꯥꯡꯅ ꯀꯟꯗꯦꯝ ꯇꯧꯔꯛꯂꯤ꯫ ꯃꯣꯏꯔꯥꯡ ꯃꯥꯏꯔꯦꯝꯕꯝ ꯂꯩꯀꯥꯏꯗ ꯂꯩꯕ ꯇ꯭ꯔꯁ ꯑꯁꯤꯒꯤ ꯑꯣꯐꯤꯁꯇ ꯉꯁꯤ ꯄꯥꯎꯃꯤꯁꯤꯡꯒ ꯎꯅꯕꯗ ꯇ꯭ꯔꯁ ꯑꯁꯤꯒꯤ ꯑꯦꯛꯖꯤꯀ꯭ꯌꯨꯇꯤꯚ ꯃꯦꯝꯕꯔ ꯍꯦꯃꯥꯝ ꯁꯔꯠꯅ ꯍꯥꯏ, ꯂꯩꯈꯤꯗ꯭ꯔꯕ ꯑꯦꯝ. ꯀꯣꯏꯔꯦꯡꯒꯤ ꯃꯔꯤꯁꯨꯕ ꯃꯃꯧ ꯂꯩꯈꯤꯗꯕꯒꯤ ꯃꯉꯥꯅꯤ ꯂꯥꯏꯍꯨꯜ ꯇꯝꯕꯒꯤꯗꯃꯛ ꯑꯔꯥꯡꯐꯝ ꯑꯣꯏꯅ ꯁꯤꯟ ꯂꯥꯡꯗꯨꯅ ꯂꯩꯖꯕ ꯐꯤꯋꯥꯡꯕꯝ ꯂꯩꯀꯥꯏꯗꯒꯤ ꯑꯥꯔ.ꯀꯦ. ꯔꯥꯕꯩ ꯀꯨꯀꯤꯅ ꯀꯥꯞꯁꯤꯜꯂꯛꯄ ꯃꯤꯁꯥꯏꯜ ꯑꯗꯨ ꯄꯣꯈꯥꯏꯔꯛꯄꯗꯒꯤ ꯂꯩꯈꯤꯗꯕ ꯑꯃꯗꯤ ꯑꯦꯝ. ꯀꯣꯏꯔꯦꯡꯒꯤ ꯃꯤꯇꯝ ꯐꯥꯎꯕ ꯑꯀꯥꯏ ꯑꯇꯣꯏ ꯊꯣꯛꯄꯗ ꯅꯠꯇꯅ ꯃꯤꯑꯣꯏ ꯀꯌꯥ ꯑꯁꯣꯛ ꯑꯄꯟ ꯅꯪꯍꯟꯈꯤꯕ ꯑꯗꯨ ꯑꯋꯥꯡꯕ ꯊꯥꯛꯇ ꯀꯟꯗꯦꯝ ꯇꯧꯏ꯫ ꯃꯤꯆꯝ ꯃꯤꯌꯥꯝꯅ ꯉꯁꯤ ꯁꯤꯅꯤ ꯅꯠꯇ꯭ꯔꯒ ꯍꯌꯦꯡ ꯁꯤꯒꯅꯤ ꯈꯪꯗꯅ ꯇꯪꯗꯨ ꯂꯩꯇꯥꯕ ꯐꯪꯗꯅ ꯂꯩꯔꯤꯕ ꯑꯁꯤꯒꯤ ꯇꯦꯛꯆꯥꯛ ꯈꯨꯗꯤꯡꯃꯛ ꯁ꯭ꯇꯦꯠ ꯑꯃꯁꯨꯡ ꯁꯦꯟꯇꯔ ꯂꯩꯉꯥꯛꯅ ꯄꯨꯒꯗꯕꯅꯤ꯫ ꯑꯃꯔꯣꯝꯗ ꯍꯌꯦꯡ ꯁꯦꯞꯇꯦꯝꯕꯔ 8ꯗ ꯄꯥꯡꯊꯣꯛꯀꯅꯤ ꯇꯧꯔꯝꯕ ꯂꯩꯈꯤꯗ꯭ꯔꯕꯤ ꯃꯥꯏꯔꯦꯝꯕꯝ ꯑꯣꯡꯕꯤ ꯏꯕꯦꯌꯥꯏꯃꯒꯤ ꯃꯉꯥꯅꯤ ꯂꯩꯍꯨꯜ ꯑꯗꯨ ꯄꯥꯡꯊꯣꯛꯂꯔꯣꯏ ꯍꯥꯏꯔꯤ꯫ ꯁꯤ.ꯄꯤ.ꯑꯥꯏ. ꯃꯣꯏꯔꯥꯡ ꯂꯣꯀꯦꯜ ꯀꯥꯎꯟꯁꯤꯜꯅꯁꯨ ꯉꯔꯥꯡ ꯃꯣꯏꯔꯥꯡꯒꯤ ꯃꯐꯝ ꯀꯌꯥꯗ ꯀꯨꯀꯤ ꯃꯤꯂꯤꯇꯦꯟꯠꯁꯤꯡꯅ ꯂꯣꯀꯦꯜ ꯃꯦꯗ ꯃꯤꯁꯥꯏꯜ ꯀꯥꯞꯁꯤꯜꯂꯛꯇꯨꯅ ꯃꯤꯑꯣꯏ ꯑꯃ ꯂꯩꯍꯟꯈꯤꯗꯕ ꯑꯃꯗꯤ ꯃꯤꯆꯝ ꯀꯌꯥ ꯑꯁꯣꯛ ꯑꯄꯟ ꯅꯪꯍꯟꯈꯤꯕ ꯑꯗꯨꯕꯨ ꯑꯀꯟꯕ ꯃꯑꯣꯡꯗ ꯀꯟꯗꯦꯝ ꯇꯧꯔꯛꯂꯤ꯫ ꯁꯤ.ꯄꯤ.ꯑꯥꯏ. ꯂꯣꯀꯦꯜ ꯀꯥꯎꯟꯁꯤꯜ ꯑꯁꯤꯒꯤ ꯁꯦꯀ꯭ꯔꯦꯇꯔꯤ ꯀꯦ.ꯑꯩꯆ. ꯏꯅꯥꯎꯕꯤ ꯃꯩꯇꯩꯅ ꯊꯥꯗꯣꯔꯛꯄ ꯆꯦꯔꯣꯜꯅ ꯍꯥꯏ, ꯍꯧꯈꯤꯕ ꯆꯍꯤꯒꯤ ꯃꯦ 3ꯗꯒꯤ ꯀꯨꯀꯤ ꯅꯥꯔꯀꯣ ꯇꯦꯔꯣꯔꯤꯁꯠꯁꯤꯡꯅ ꯃꯩꯇꯩ ꯃꯤꯆꯝ ꯃꯤꯌꯥꯝꯒꯤ ꯃꯊꯛꯇ ꯑꯇꯝꯅꯅ ꯂꯥꯟꯗꯥꯔꯛꯇꯨꯅ ꯍꯥꯠꯄ ꯇꯨꯞꯄ, ꯌꯨꯝ ꯀꯩ ꯃꯩ ꯊꯥꯕ, ꯄꯣꯠ ꯆꯩ ꯂꯨꯠ ꯇꯧꯕ ꯑꯃꯗꯤ ꯃꯤꯇꯩꯒꯤ ꯃꯔꯨꯑꯣꯏꯕ ꯂꯥꯏꯐꯝꯂꯦꯟ ꯀꯌꯥ ꯃꯥꯡꯍꯟ ꯇꯥꯛꯍꯟꯕꯒꯤ ꯊꯕꯛ ꯂꯦꯞꯇꯅ ꯆꯠꯊꯗꯨꯅ ꯂꯥꯛꯂꯤ꯫ ꯃꯁꯤꯗꯒꯤ ꯍꯦꯟꯗꯣꯛꯇꯨꯅ ꯀꯨꯀꯤ MLA 10ꯅ ꯂꯨꯆꯤꯡꯗꯨꯅ ꯇꯣꯈꯥꯏꯕ ꯑꯦꯗꯃꯤꯅꯤꯁꯇ꯭ꯔꯦꯁꯟꯒꯤ ꯗꯤꯃꯥꯟ ꯇꯧꯔꯦ꯫ ꯃꯈꯣꯏꯒꯤ ꯀꯥ ꯍꯦꯟꯕ ꯊꯧꯑꯣꯡꯁꯤꯡ ꯑꯁꯤꯗ ꯁꯦꯟꯇꯔ ꯑꯃꯁꯨꯡ ꯁ꯭ꯇꯦꯠ ꯂꯩꯉꯥꯛꯅ ꯀꯔꯤꯁꯨ ꯇꯧꯕ ꯉꯝꯗꯅ ꯌꯦꯡꯗꯨꯅ ꯂꯩꯔꯤ꯫ ꯃꯁꯤꯃꯛ ꯑꯁꯤꯗ ꯂꯩꯉꯥꯛ ꯂꯩꯇ꯭ꯔꯦ ꯍꯥꯏꯕꯒ ꯆꯞ ꯃꯥꯟꯅꯔꯦ꯫ ꯉꯔꯥꯡ ꯇ꯭ꯔꯣꯡꯂꯥꯎꯕꯤ ꯑꯃꯁꯨꯡ ꯃꯣꯏꯔꯥꯡ ꯑꯦꯔꯤꯌꯥꯗ ꯀꯨꯀꯤ ꯃꯤꯂꯤꯇꯦꯟꯠꯁꯤꯡꯅ ꯃꯤꯁꯥꯏꯜ ꯀꯥꯞꯁꯤꯜꯂꯛꯇꯨꯅ ꯂꯥꯟꯗꯥꯔꯛꯄꯗ RK ꯔꯥꯕꯩ ꯀꯧꯕ ꯃꯤꯑꯣꯏ ꯑꯃ ꯂꯩꯈꯤꯗꯕ ꯑꯃꯗꯤ ꯃꯤꯑꯣꯏ ꯀꯌꯥꯅ ꯑꯁꯣꯛ ꯑꯄꯟ ꯅꯪꯈꯤꯕꯁꯤꯡ ꯑꯋꯥꯕꯗ ꯁꯔꯨꯛ ꯌꯥꯔꯤ ꯍꯥꯏꯔꯤ꯫ ꯃꯈꯥ ꯇꯥꯔꯛꯄ ꯄꯥꯎꯗ, ꯕꯦꯡꯒꯣꯜ ꯀꯣꯔꯠꯅ ꯃꯥꯏꯅꯔ ꯔꯦꯞ ꯃꯔꯗꯔ ꯀꯦꯁꯇ ꯁꯤꯕꯒꯤ ꯆꯩꯔꯥꯛ ꯄꯤꯈ꯭ꯔꯦ꯫ ꯋꯦꯁ ꯕꯦꯡꯒꯜꯒꯤ ꯁꯤꯂꯤꯒꯨꯔꯤꯗ ꯁ꯭ꯄꯦꯁꯤꯑꯦꯜ ꯄꯣꯛꯁꯣ ꯀꯣꯔꯠ ꯑꯃꯅ ꯊꯥꯡꯖ ꯅꯨꯃꯤꯠꯇ MD ꯑꯕꯥꯁꯄꯨ ꯃꯥꯏꯅꯔ ꯑꯃꯒꯤ ꯔꯦꯞ ꯑꯃꯁꯨꯡ ꯃꯔꯗꯔ ꯀꯦꯁ ꯑꯃꯗ ꯁꯤꯕꯒꯤ ꯆꯩꯔꯥꯛ ꯄꯤꯈ꯭ꯔꯦ꯫ ꯔꯤꯄꯣꯔꯠꯁꯤꯡꯒꯤ ꯃꯇꯨꯡ ꯏꯟꯅ, ꯁꯤꯂꯤꯒꯨꯔꯤ ꯃꯦꯇ꯭ꯔꯣꯄꯣꯂꯤꯇꯥꯟ ꯄꯨꯂꯤꯁꯀꯤ ꯃꯁꯥ ꯑꯃ ꯑꯣꯏꯔꯤꯕ ꯃꯥꯗꯤꯒꯔꯥ ꯄꯨꯂꯤꯁ ꯁ꯭ꯇꯦꯁꯟꯗꯒꯤ ꯑꯣꯐꯤꯁꯥꯔꯁꯤꯡ ꯑꯃꯁꯨꯡ ꯁ꯭ꯄꯦꯁꯤꯑꯦꯜ ꯑꯣꯄꯔꯦꯁꯟ ꯒ꯭ꯔꯨꯞꯅ ꯑꯕꯥꯁꯄꯨ ꯁꯤꯂꯤꯒꯨꯔꯤꯒꯤ ꯂꯦꯅꯤꯟ ꯀꯣꯂꯣꯅꯤꯗꯒꯤ 2023ꯒꯤ ꯑꯥꯒꯁ 21ꯗ ꯐꯥꯈꯤꯕꯅꯤ꯫ ꯀ꯭ꯔꯥꯏꯝ ꯑꯗꯨꯒꯤ ꯅꯨꯃꯤꯗꯥꯡꯃꯛꯇꯗ ꯐꯥꯈꯤꯕꯅꯤ ꯑꯃꯁꯨꯡ ꯀꯦꯁ ꯑꯗꯨ ꯖꯅꯨꯋꯥꯔꯤꯗꯒꯤ ꯍꯧꯅ ꯋꯥꯌꯦꯜ ꯆꯠꯊꯔꯛꯈꯤ꯫ ꯑꯗꯨꯝ ꯑꯣꯏꯅꯃꯛ, ꯁꯦꯞꯇꯦꯝꯕꯔ 7ꯇ ꯖꯖ ꯑꯗꯨꯅ ꯃꯍꯥꯛꯄꯨ ꯌꯨꯝꯁꯀꯩꯁ ꯅꯨꯃꯤꯠꯇ ꯀꯟꯚꯤꯛꯁ ꯄꯤꯈꯤ꯫ ꯖꯦꯜꯗ ꯆꯍꯤ 7 ꯆꯩꯔꯥꯛ ꯄꯤꯕ ꯌꯥꯎꯅ ꯑꯍꯦꯟꯕ ꯆꯩꯔꯥꯛꯁꯤꯡ ꯑꯃꯁꯨꯡ ꯚꯤꯛꯇꯤꯝ ꯑꯗꯨꯒꯤ ꯏꯃꯨꯡꯗ ꯂꯨꯄꯥ ꯂꯥꯈ 10ꯒꯤ ꯀꯝꯄꯦꯟꯁꯦꯁꯟ ꯄꯤꯅꯕ ꯋꯥꯌꯦꯜ ꯇꯥꯈꯤ꯫ ꯁ꯭ꯄꯦꯁꯤꯑꯦꯜ ꯄꯕ꯭ꯂꯤꯛ ꯄ꯭ꯔꯣꯁꯤꯀ꯭ꯌꯨꯇꯔ ꯕꯤꯕꯥꯁ ꯆꯦꯇꯔꯖꯤꯅ ꯍꯥꯏꯈꯤ, "ꯑꯔꯣꯏꯕ ꯇꯥꯡꯀꯛꯀꯤ ꯑꯩꯈꯣꯏꯅ ꯁꯤꯕꯒꯤ ꯆꯩꯔꯥꯛ ꯑꯗꯨ ꯄꯤꯅꯕ ꯇꯛꯁꯤꯜꯂꯤ, ꯃꯗꯨꯒꯤ ꯃꯔꯝꯗꯤ ꯑꯩꯈꯣꯏ ꯀꯌꯥꯒꯤ ꯃꯔꯛꯇ ꯁꯦꯛꯁꯟ 3ꯅ ꯃꯦꯛꯁꯤꯃꯝ ꯄꯅꯤꯁꯃꯦꯟꯠ ꯑꯗꯨ ꯄꯤꯅꯕ ꯍꯥꯏꯔꯤ꯫ ꯑꯩꯍꯥꯛꯅ ꯑꯇꯥꯕꯁꯤꯡꯒꯤ ꯃꯅꯨꯡꯗ ꯈ꯭ꯋꯥꯏꯗꯒꯤ ꯑꯇꯥꯡꯕ ꯑꯃ ꯑꯣꯏꯔꯤꯕ ꯀꯦꯁ ꯑꯁꯤ ꯄꯨꯔꯛꯅꯕ ꯄꯨꯡ 1.5 ꯍꯤꯌꯥꯔꯤꯡ ꯇꯧꯈ꯭ꯔꯦ꯫ ꯊꯪꯅ ꯊꯪꯅꯅ ꯁꯦꯛꯁꯟ 2, ꯁꯦꯛꯁꯟ 302 ꯐꯣꯔ ꯃꯔꯗꯔ ꯑꯃꯁꯨꯡ ꯁꯦꯛꯁꯟ 6 ꯑꯣꯐ ꯄꯣꯛꯁꯣ ꯑꯦꯛꯀꯤ ꯃꯈꯥꯗ ꯗꯦꯊ ꯁꯦꯟꯇꯦꯟꯁ ꯑꯗꯨ ꯄꯤꯅꯕ ꯇꯛꯁꯤꯟꯈꯤ꯫ ꯃꯁꯤꯗ ꯅꯠꯇꯅ ꯑꯍꯦꯟꯕ ꯑꯣꯏꯅ ꯑꯇꯩ ꯃꯔꯥꯜꯁꯤꯡꯒꯤꯗꯃꯛ ꯑꯕꯥꯁꯄꯨ ꯆꯍꯤ 7 ꯖꯦꯜꯗ ꯂꯩꯅꯕ ꯑꯃꯁꯨꯡ ꯚꯤꯛꯇꯤꯝ ꯑꯗꯨꯒꯤ ꯏꯃꯨꯡꯗ ꯀꯝꯄꯦꯟꯁꯦꯁꯟ ꯑꯣꯏꯅ ꯂꯨꯄꯥ ꯂꯥꯈ 10 ꯄꯤꯅꯕ ꯑꯣꯔꯗꯔ ꯇꯧꯈꯤ꯫" ꯀꯣꯔꯠꯅ ꯆꯩꯔꯥꯛ ꯄꯤꯈꯤꯕꯒꯤ ꯃꯇꯨꯡ ꯀꯟꯚꯤꯛꯁ ꯑꯗꯨꯗ ꯋꯥꯌꯦꯜ ꯑꯗꯨꯒꯤ ꯃꯥꯌꯣꯛꯇ ꯃꯍꯥꯛꯅ ꯑꯄꯤꯜ ꯇꯧꯈꯤꯒꯅꯤ ꯑꯃꯁꯨꯡ ꯔꯨꯜꯁꯀꯤ ꯃꯇꯨꯡ ꯏꯟꯅ ꯐ꯭ꯔꯤ ꯂꯤꯒꯦꯜ ꯑꯦꯗ ꯂꯧꯒꯅꯤ ꯍꯥꯏꯈꯤ꯫ ꯄꯣꯛꯁꯣ ꯑꯦꯛꯀꯤ ꯁꯦꯛꯁꯟ 6ꯀꯤ ꯃꯈꯥꯗ ꯆꯟꯕ ꯀ꯭ꯔꯥꯏꯝ ꯑꯗꯨ ꯀꯟꯚꯤꯛꯁ ꯑꯗꯨꯅ ꯆꯠꯊꯈꯤꯕꯅꯤ ꯍꯥꯏꯔꯗꯨꯅ ꯀꯣꯔꯠ ꯑꯗꯨꯅ ꯚꯤꯛꯇꯤꯝ ꯑꯗꯨꯗ ꯂꯨꯄꯥ ꯂꯥꯈ 10ꯒꯤ ꯁꯦꯟꯐꯝ ꯄꯤꯅꯕ ꯑꯣꯔꯗꯔꯁꯨ ꯇꯧꯈꯤ꯫ ꯅꯨꯄꯤꯃꯆꯥ ꯑꯗꯨꯅ ꯁ꯭ꯀꯨꯜꯗꯒꯤ ꯃꯌꯨꯝꯗ ꯍꯜꯂꯛꯄꯗ ꯑꯥꯒꯁ 21ꯗ ꯑꯝꯕꯥꯁꯅ ꯃꯍꯥꯛꯄꯨ ꯐꯥꯈꯤ ꯑꯃꯁꯨꯡ ꯔꯕꯤꯟꯗ꯭ꯔꯄꯜꯂꯤꯗ ꯂꯩꯕ ꯃꯤ ꯂꯩꯅꯗꯕ ꯌꯨꯝ ꯑꯃꯒꯤ ꯃꯅꯨꯡꯗ ꯄꯨꯁꯤꯜꯂꯒ ꯃꯍꯥꯛꯄꯨ ꯔꯦꯞ ꯇꯧꯅꯕ ꯍꯣꯠꯅꯈꯤ꯫ ꯃꯗꯨꯗ ꯃꯍꯥꯛꯅ ꯌꯥꯈꯤꯗꯕꯗ ꯆꯦꯛꯇꯨꯝ ꯑꯃꯅ ꯃꯃꯥꯏ ꯑꯗꯨꯗ ꯁꯨꯒꯥꯏꯈꯤ꯫ ꯃꯍꯥꯛꯅ ꯂꯥꯎꯕꯗꯨ ꯃꯤꯌꯥꯝꯅ ꯇꯥꯅꯔꯛꯄꯗꯒꯤ ꯆꯦꯟꯁꯤꯟꯅꯔꯛꯄꯗ ꯁ꯭ꯀꯨꯜ ꯌꯨꯅꯤꯐꯣꯔꯝ ꯁꯦꯠꯇꯨꯅ ꯏ ꯃꯔꯛꯇ ꯅꯨꯄꯤ ꯃꯆꯥ ꯑꯃ ꯇꯥꯗꯨꯅ ꯂꯩꯔꯝꯈꯤ꯫ ꯃꯍꯥꯛ ꯅꯦꯄꯥꯂꯤ ꯃꯦꯗꯤꯌꯝ ꯁ꯭ꯀꯨꯜ ꯑꯃꯗ 11ꯁꯨꯕ ꯀ꯭ꯂꯥꯁꯀꯤ ꯃꯍꯩꯔꯣꯏ ꯑꯃꯅꯤ꯫ ꯃꯨꯍꯝꯃꯗ ꯑꯝꯕꯥꯁꯄꯨ CCTV footage ꯑꯃꯁꯨꯡ ꯎꯍꯧꯕꯁꯤꯡꯒꯤ ꯄꯥꯎꯗꯝꯗꯒꯤ ꯅꯨꯃꯤꯠ ꯑꯗꯨꯃꯛꯇꯗ ꯄꯨꯂꯤꯁꯅ ꯐꯥꯈꯤ꯫ ꯀ꯭ꯔꯥꯏꯝ ꯑꯗꯨ ꯃꯍꯥꯛ ꯃꯁꯥꯅ ꯌꯥꯖꯈꯤ꯫